ꯍꯧꯖꯤꯛ ꯃꯌꯥꯝ ꯃꯟꯇ꯭ꯔ ꯄꯨꯟ ꯊꯤꯃꯤꯟꯅꯔꯁꯤ꯫ ꯁꯨꯛꯂꯥꯝ ꯕ꯭ꯔꯍ꯭ꯃ ꯕꯤꯆꯥꯔ ꯁꯥꯔ ꯄꯔꯃꯥꯝ ꯑꯥꯗ꯭ꯌꯥꯝ ꯖꯒꯠ ꯕ꯭ꯌꯥꯄꯤꯅꯤꯝ ꯚꯤꯔꯨꯅꯥ ꯄꯨꯁꯇꯀ ꯙꯥꯔꯤꯅꯤꯝ ꯑꯚꯌꯗꯥꯝ ꯖꯥꯔ꯭ꯌꯥꯟꯙꯀꯥꯔꯥꯄꯍꯥꯝ ꯍꯁꯇꯦ ꯁ꯭ꯐꯥꯇꯤꯀ ꯃꯥꯂꯤꯀꯥꯝ ꯎꯗꯙꯇꯤꯝ ꯄꯗꯃꯥꯁꯅꯦ ꯁꯪꯁꯊꯤꯇꯥꯝ ꯚꯟꯗꯦ ꯇꯥꯝ ꯄꯔꯃꯦꯁ꯭ꯋꯔꯤꯝ ꯚꯒꯕꯇꯤꯝ ꯕꯨꯗꯙꯤꯄ꯭ꯔꯗꯥꯝ ꯁꯥꯔꯗꯥꯝ꯫ ꯅꯠꯋꯥ ꯁꯔꯁ꯭ꯋꯇꯤꯝ ꯗꯦꯕꯤꯝ ꯁꯨꯗꯥꯝ ꯒꯨಣ್ꯌꯥꯝ ꯀꯔꯣമ്ꯌꯍꯝ ꯄꯥꯅꯤꯅꯤꯌ ꯄ꯭ꯔꯕꯦꯁꯥꯌ ꯂꯘꯨ ꯁꯤꯗꯙꯥꯟꯇ ꯀꯧꯃꯨꯗꯤꯝ꯫ ꯑꯣꯝ ꯁꯥꯟꯇꯤ ꯁꯥꯟꯇꯤ ꯁꯥꯟꯇꯤ꯫ ꯁꯗꯒꯨꯔꯨ ꯚꯒꯋꯥꯟ ꯀꯤ ꯖꯩ꯫ ꯃꯃꯥꯡꯗ ꯀꯔꯤ ꯍꯥꯏꯈ꯭ꯔꯦ? ꯁ꯭ꯇꯨꯅꯥꯁ꯭ꯇꯨꯍꯨꯒꯤ ꯁꯨꯇ꯭ꯔꯁꯤꯅ ꯍꯥꯏ, ꯗꯟꯇ꯭ꯌ ꯁ ꯑꯃꯁꯨꯡ ꯗꯟꯇ꯭ꯌ ꯇꯕꯔꯒ ꯁꯦ ꯃꯨꯔꯙꯅ ꯁ, ꯃꯨꯔꯙꯅ꯭ꯌ ꯇꯕꯔꯒꯗ ꯑꯣꯟꯒꯅꯤꯅ ꯍꯥꯏꯈꯤ꯫ ꯁꯤꯒꯤ ꯅ ꯄꯗꯥꯟꯇꯥꯠ ꯇ꯭ꯔꯣꯔꯅꯥꯝꯁꯤꯅ ꯀꯔꯤ ꯍꯥꯏꯈꯤꯒꯦꯕꯨ? ꯑꯣꯜꯂꯣꯏ, ꯃꯊꯛꯇ ꯍꯥꯏꯈꯤꯕ ꯅꯤꯌꯣꯝꯁꯤ ꯇꯧꯔꯔꯣꯏ꯫ ꯀꯔꯝꯕ ꯃꯇꯝꯗꯅꯣꯕꯨ? ꯄꯗꯒꯤ ꯃꯃꯩꯗ ꯂꯩꯕ ꯄꯗꯥꯟꯇ, ꯑꯟꯇꯗꯤ ꯃꯃꯩ, ꯄꯗꯒꯤ ꯃꯃꯩ ꯄꯗꯥꯟꯇ, ꯄꯗꯥꯟꯇ ꯇꯨ, ꯄꯗꯒꯤ ꯃꯃꯩꯗ ꯇ ꯊ ꯗ ꯙ ꯅ ꯂꯩꯔꯒꯗꯤ ꯑꯗꯨꯒꯤ ꯃꯇꯨꯡꯗ ꯂꯥꯛꯀꯗꯧꯔꯤꯕ ꯗꯟꯇ꯭ꯌ ꯁꯀꯥꯔ ꯑꯃꯁꯨꯡ ꯗꯟꯇ꯭ꯌ ꯇꯕꯔꯒꯗꯣ ꯃꯨꯔꯙꯅ ꯁ, ꯃꯨꯔꯙꯅ ꯇ ꯁꯤꯗ ꯑꯣꯜꯂꯔꯣꯏ ꯍꯥꯏꯈꯤꯕ꯫ ꯑꯗꯨꯅ ꯁꯤꯒꯤ ꯁꯨꯇ꯭ꯔ ꯁꯪꯈ꯭ꯌꯥ ꯌꯦꯡꯁꯤ, ꯁꯨꯇ꯭ꯔ ꯃꯁꯤꯡ 42꯫ 8ꯁꯨꯕ ꯑꯙ꯭ꯌꯥꯏ, 4ꯁꯨꯕ ꯄꯥꯗ, ꯁꯨꯇ꯭ꯔ ꯃꯁꯤꯡ 42꯫ ꯁꯤꯒꯤ ꯃꯊꯪꯗ ꯃꯈꯥꯗ ꯁꯨꯇ꯭ꯔ ꯂꯥꯛꯑꯦ꯫ ꯀꯔꯤ ꯍꯥꯏꯔꯦ? ꯇꯣꯍꯣ ꯁꯤ꯫ ꯁꯦ 8ꯁꯨꯕ ꯑꯙ꯭ꯌꯥꯏ, 4ꯁꯨꯕ ꯄꯥꯗ, ꯁꯨꯇ꯭ꯔ 43 ꯍꯦꯛ ꯃꯊꯪꯅꯤ꯫ ꯍꯂꯟꯇ꯭ꯌꯝ ꯍꯥꯏꯕ ꯁꯨꯇ꯭ꯔꯗ ꯃꯃꯥꯡꯗ ꯌꯥꯎꯈꯤꯕꯗꯣ꯫ ꯁꯨꯇ꯭ꯔꯦꯁꯨ ꯑꯗ꯭ꯔꯤꯁꯇꯝ ꯄꯗꯝ ꯁꯨꯇ꯭ꯔꯥꯟꯇꯔꯥꯠ ꯑꯅꯨꯋꯔꯇꯅꯤꯌꯝ ꯁꯔꯕꯇ꯭ꯔ꯫ ꯁꯨꯇ꯭ꯔꯦꯁꯨ, ꯁꯨꯇ꯭ꯔꯁꯤꯡꯗ, ꯑꯗ꯭ꯔꯤꯁꯇꯝ, ꯎꯗꯕ, ꯄꯗꯝ, ꯄꯗꯁꯤꯡꯁꯦ, ꯁꯨꯇ꯭ꯔꯥꯟꯇꯔꯥꯠ, ꯑꯇꯣꯞꯄ ꯁꯨꯇ꯭ꯔꯗꯒꯤ, ꯑꯅꯨꯋꯔꯇꯅꯤꯌꯝ, ꯂꯧꯁꯤꯟꯒꯅꯤ, ꯁꯔꯕꯇ꯭ꯔ, ꯁꯨꯇ꯭ꯔ ꯄꯨꯝꯅꯃꯛꯇ ꯃꯃꯥꯡ ꯃꯃꯥꯡꯗ ꯍꯥꯟꯅ ꯍꯥꯟꯅ ꯍꯥꯏꯈꯤꯕꯗꯣ ꯃꯊꯪ ꯃꯊꯪꯗ ꯂꯧꯔ ꯂꯧꯔ ꯂꯥꯛꯇꯧꯅꯦꯕ꯫ ꯃꯇꯝꯗꯨꯗ ꯌꯥꯝ ꯆꯦꯛꯁꯤꯜꯂꯤ, ꯋꯥ ꯉꯥꯡꯕ ꯈꯣꯠꯄ ꯌꯥꯝ ꯗꯤꯁꯤꯄ꯭ꯂꯤꯟ ꯂꯩ꯫ ꯑꯗꯨꯅ ꯑꯃꯨꯛꯇꯪ ꯍꯥꯏꯈ꯭ꯔꯗꯤ ꯑꯅꯤꯁꯨꯅ ꯉꯥꯡꯕꯁꯤ ꯆꯠꯅꯗꯦ꯫ ꯁꯥꯙꯨ ꯁꯟꯇ, ꯁꯥꯙꯅꯥ ꯇꯧꯕ ꯂꯥꯏ ꯅꯤꯡꯕ ꯀꯥꯡꯕꯨ ꯈꯛꯇ ꯅꯠꯇꯅ ꯃꯤꯆꯝ ꯄ꯭ꯔꯖꯥꯁꯤꯡꯁꯨ ꯑꯃꯨꯛꯇꯪ ꯉꯥꯡꯈ꯭ꯔꯒꯗꯤ ꯑꯅꯤꯁꯨꯅ ꯉꯥꯡꯕ ꯆꯠꯅꯗꯦ ꯃꯇꯝꯗꯨꯗ꯫ ꯑꯗꯨꯅ ꯑꯍꯥꯟꯕ ꯁꯨꯇ꯭ꯔꯗ ꯍꯥꯏꯈ꯭ꯔꯒꯗꯤ ꯑꯅꯤꯁꯨꯕ ꯁꯨꯇ꯭ꯔꯗ ꯍꯥꯏꯔꯛꯑꯔꯣꯏ꯫ ꯃꯇꯥꯡꯁꯤꯗꯁꯨ ꯑꯍꯥꯟꯕ ꯁꯨꯇ꯭ꯔꯗ ꯍꯥꯟꯅ ꯍꯥꯏꯈꯤꯕꯉꯩꯁꯦ ꯍꯧꯖꯤꯛꯀꯤ ꯁꯨꯇ꯭ꯔꯁꯤꯗ ꯌꯥꯎꯔꯛꯇ꯭ꯔꯦ꯫ ꯑꯍꯥꯟꯕꯗ ꯀꯔꯤ ꯍꯥꯏꯈꯤ ꯍꯥꯏꯕꯨ, ꯑꯍꯥꯟꯕꯗꯅ ꯁ꯭ꯇ꯭ꯔꯨꯅꯥ, ꯁꯤꯒꯤ ꯏꯍꯥꯟ ꯍꯥꯟꯕ ꯁꯨꯇ꯭ꯔꯗ ꯍꯥꯏꯈꯤꯕꯁꯤꯅ ꯁ꯭ꯇꯣꯍꯣ, ꯁꯤꯒꯤ ꯑꯅꯨꯋꯔꯇꯟ, ꯁꯤꯒꯤ ꯁ꯭ꯇ꯭ꯔꯨꯅꯥ, ꯁ꯭ꯇ꯭ꯔꯨꯍꯨꯗ ꯂꯥꯛꯑꯦ꯫ ꯑꯁꯤꯒꯤ ꯍꯥꯟꯅ ꯍꯥꯏꯈꯤꯕ ꯗꯟꯇ꯭ꯌ ꯁꯀꯥꯔ, ꯇꯕꯔꯒ, ꯁꯤꯒꯤ ꯑꯅꯨꯋꯔꯇꯤ ꯀꯅꯥꯗ ꯂꯥꯛꯀꯦꯕꯨ ꯁ꯭ꯇ꯭ꯔꯨꯅꯥ, ꯁ꯭ꯇ꯭ꯔꯨꯍꯨꯗ ꯁꯤꯗ ꯂꯥꯛꯑꯦ꯫ ꯑꯗꯨ ꯂꯧꯔꯛꯑꯦ꯫ ꯁꯤꯗꯩꯗ ꯑꯣꯟꯗꯧꯔꯤꯁꯦ ꯀꯩꯅꯣꯕꯨ, ꯁ꯭ꯇꯣꯍꯣ, ꯗꯟꯇ꯭ꯌ ꯁꯀꯥꯔ, ꯇꯕꯔꯒꯗꯨꯅꯤ ꯍꯥꯏꯅ꯫ ꯑꯗꯨꯗꯒꯤ ꯑꯃꯨꯛ ꯁꯤꯒꯤ ꯑꯅꯤꯁꯦ ꯑꯃꯨꯛ ꯀꯅꯥꯗ ꯂꯧꯔꯛꯑꯦ? ꯁꯤꯒꯤ ꯅ ꯄꯗꯥꯟꯇꯥꯠ ꯇꯣꯔꯅꯥꯝ ꯁꯤꯗꯩꯗ ꯑꯃꯨꯛ ꯁꯤꯒꯤ ꯃꯊꯛꯀꯤ ꯁ꯭ꯇꯣꯍꯣꯒ ꯂꯣꯏꯅꯅ ꯑꯃꯨꯛ ꯂꯧꯔꯛꯑꯦ꯫ ꯑꯗꯩ ꯑꯃꯨꯛ ꯁꯤꯗꯩꯗ ꯑꯃꯨꯛ ꯍꯥꯏꯔꯤꯕ ꯑꯗꯨꯒꯤ ꯃꯊꯛꯇ ꯑꯃꯨꯛ ꯀꯔꯤ ꯑꯃꯨꯛ ꯂꯩꯔꯒꯦꯕꯨ, ꯅ ꯄꯗꯥꯟꯇꯥꯠ, ꯅ ꯄꯗꯥꯟꯇꯥꯠ, ꯄꯗꯒꯤ ꯃꯃꯩꯗ ꯂꯩꯕ ꯑꯣꯏꯔꯒꯗꯤ ꯅ ꯑꯣꯏꯔꯣꯏ ꯍꯥꯏꯕꯁꯦ ꯑꯃꯨꯛ ꯀꯅꯥꯗ ꯑꯃꯨꯛ ꯂꯧꯔꯒꯦꯕꯨ, ꯁꯤꯒꯤ ꯇꯣꯍꯣ ꯁꯤ ꯍꯥꯏꯁꯤꯗ ꯑꯅꯨꯋꯔꯇꯤ ꯂꯥꯛꯑꯦ ꯁꯤꯗ ꯑꯃꯨꯛ꯫ ꯑꯗꯨꯅ ꯇꯣꯍꯣ ꯁꯤ ꯁꯤꯅ ꯀꯔꯤ ꯍꯥꯏꯒꯦꯕꯨ, ꯃꯃꯥꯡꯗ ꯍꯥꯏꯈꯤꯕꯗꯣ ꯅ ꯑꯣꯏꯔꯣꯏ ꯍꯥꯏꯕꯗꯣ ꯀꯔꯤ ꯑꯣꯏꯔꯔꯣꯏ? ꯃꯨꯔꯙꯅ ꯁ, ꯃꯨꯔꯙꯅ ꯇꯕꯔꯒ ꯁꯤꯗꯩꯗ ꯑꯣꯜꯂꯔꯣꯏ꯫ ꯀꯔꯝꯕ ꯃꯇꯝꯗ ꯑꯣꯜꯂꯔꯣꯏ? ꯁ꯭ꯔꯨꯇꯝ, ꯁ꯭ꯔꯨꯇ ꯇꯧꯔꯔꯣꯏꯕ꯫ ꯁ꯭ꯔꯨꯇꯣ ꯍꯥꯏꯗꯤ ꯃꯨꯔꯙꯅ ꯁꯥꯗ ꯑꯣꯟꯕ, ꯃꯨꯔꯙꯅ꯭ꯌ ꯇꯥꯗ ꯑꯣꯟꯕ, ꯑꯗꯨ ꯁ꯭ꯔꯨ ꯍꯥꯏꯔ ꯈꯪꯅꯩ꯫ ꯁ꯭ꯔꯨꯗꯣ ꯇꯧꯔꯔꯣꯏꯕ, ꯑꯗꯨꯅꯤ ꯁ꯭ꯔꯨꯇꯣꯝ ꯅ ꯑꯣꯜꯂꯔꯣꯏ꯫ ꯀꯔꯝꯕ ꯐꯤꯕꯝꯗꯅꯣ? ꯀꯔꯤꯒꯨꯝꯕ ꯇꯥꯁꯦ, ꯇꯥ ꯊꯥ ꯇꯥ ꯊꯥ ꯅꯥ ꯇꯨ ꯍꯥꯏꯕꯁꯦ, ꯁꯤꯅ ꯄꯗꯥꯟꯇ ꯑꯣꯏꯔꯕ, ꯑꯗꯨꯒꯤ ꯃꯈꯥꯗ ꯁꯤ ꯇꯥꯂꯕ ꯁꯁꯦ ꯃꯈꯥꯗ ꯂꯩꯔꯕ, ꯃꯨꯔꯙꯅ ꯁ, ꯃꯨꯔꯙꯅ ꯁꯁꯦ ꯃꯈꯥꯗ ꯂꯩꯔꯕ, ꯇꯥꯂꯕ ꯁ ꯅꯠꯇꯦ, ꯃꯨꯔꯙꯅ ꯁꯁꯦ ꯃꯈꯥꯗ ꯂꯩꯔꯕ, ꯑꯗꯨ ꯑꯣꯏꯔꯒꯗꯤ ꯁꯤꯒꯤ ꯇꯨꯁꯦ ꯑꯣꯜꯂꯔꯣꯏꯕ꯫ ꯍꯧꯖꯤꯛ ꯌꯦꯡꯁꯤ꯫ ꯇ, ꯊ, ꯗ, ꯙ, ꯅ꯫ ꯃꯉꯥ ꯂꯩꯔꯦ꯫ ꯁꯤꯒꯤ ꯃꯉꯥꯁꯤ ꯃꯇꯨꯡꯗ ꯀꯅꯥ ꯂꯥꯛꯇꯣꯏꯅꯣ? ꯄ꯭ꯂꯁ ꯁ, ꯄ꯭ꯂꯁ ꯁ, ꯄ꯭ꯂꯁ ꯁ, ꯄ꯭ꯂꯁ ꯁ, ꯄ꯭ꯂꯁ ꯁ, ꯁꯨꯃꯥꯏꯅ ꯂꯥꯛꯇꯣꯏꯅꯤ꯫ ꯁꯤ ꯀꯔꯤꯅꯣ? ꯄꯗꯥꯟꯇ ꯑꯣꯏꯒꯗꯕ꯫ ꯇ, ꯊ, ꯇ, ꯙ, ꯅ ꯁꯤ ꯄꯗꯥꯟꯇ ꯑꯣꯏꯒꯗꯕ꯫ ꯑꯗꯨ ꯑꯣꯏꯔꯒꯗꯤ ꯄꯗꯒꯤ ꯃꯃꯩ ꯄꯗꯥꯟꯇ ꯍꯥꯏꯗꯤ꯫ ꯑꯗꯨ ꯑꯣꯏꯔꯒꯗꯤ ꯌꯣꯒꯗꯗꯤ ꯂꯩꯔꯦ, ꯃꯨꯔꯙꯅ ꯁꯒꯤ ꯌꯣꯒꯗꯗꯤ ꯂꯩꯔꯦ꯫ ꯑꯗꯨ ꯑꯣꯏꯔꯒꯁꯨ ꯁꯤ ꯑꯣꯜꯂꯔꯣꯏꯕ, ꯍꯥꯟꯅ ꯂꯩꯔꯤꯁꯦ ꯑꯗꯨꯝ ꯂꯩꯔꯅꯦꯕ꯫ ꯑꯗꯨꯅ ꯁꯟ ꯁꯁ꯭ꯊ, ꯁꯤꯗ ꯁꯟ ꯍꯥꯏꯁꯦ ꯁꯟ ꯑꯗꯨꯝ ꯂꯩꯔꯦ꯫ ꯀꯔꯤ ꯃꯔꯝꯒꯤꯅꯣꯁꯦ? ꯄꯗꯥꯟꯇꯅꯤꯅ ꯑꯐꯕ, ꯑꯊꯣꯏꯕ, ꯁꯟ ꯑꯊꯣꯏꯕ, ꯁꯁ꯭ꯊ ꯇꯔꯨꯛꯁꯨꯕꯗ ꯑꯊꯣꯏꯕꯅꯤ ꯍꯥꯏꯕꯅꯤ꯫ ꯁꯟ ꯁꯁ꯭ꯊ, ꯁꯁ꯭ꯊ ꯇꯔꯨꯛꯁꯨꯕ, ꯇꯔꯨꯛꯁꯨꯕꯗ ꯑꯊꯣꯏꯕꯅꯤ ꯁꯟ꯫ ꯁꯤꯗꯩꯗ ꯄꯗꯥꯟꯇꯅꯤ ꯁꯤꯒꯤ ꯁꯟ ꯍꯥꯏꯔꯤꯁꯦ꯫ ꯁꯤꯒꯤ ꯃꯇꯨꯡꯗ ꯃꯨꯔꯙꯅ ꯁ ꯂꯥꯛꯑꯦ꯫ ꯑꯗꯨꯅ ꯁꯤꯒꯤ ꯅꯁꯦ ꯁꯒꯤ ꯌꯣꯒꯗ ꯂꯩꯔꯒꯁꯨ ꯃꯁꯦ ꯑꯣꯜꯂꯔꯣꯏ꯫ ꯌꯣꯒ ꯍꯥꯏꯗꯤ ꯍꯦꯛ ꯊꯪꯅꯅ꯫ झलां जशोऽन्ते, पदान्ते झलां जशः सुः। ꯄꯗꯥꯟꯇ झꯜ, ꯄꯗꯥꯟꯇ ꯖꯜꯁꯦ ꯀꯔꯤꯗ ꯑꯣꯟꯒꯅꯦꯕ? ꯖꯁꯇ ꯑꯣꯟꯒꯅꯦꯕ꯫ ꯄꯗꯒꯤ ꯃꯃꯩꯗ ꯂꯩꯕ ꯖꯜꯁꯦ ꯀꯔꯤꯗ ꯑꯣꯟꯒꯅꯦꯕꯨ? ꯖꯁꯇ ꯆꯦꯟꯖ ꯇꯧꯈ꯭ꯔꯅꯦꯕ꯫ ꯑꯗꯨꯗꯤ ꯄ꯭ꯔꯇꯤꯍꯥꯔꯗ ꯍꯥꯟꯅ ꯅꯈꯣꯏ ꯅꯩꯅꯈ꯭ꯔꯦ꯫ ꯑꯗꯣ ꯑꯅꯧꯕ ꯀꯥꯡꯕꯨꯁꯤꯡꯗꯤ ꯑꯃꯨꯛꯀ ꯍꯥꯡꯇꯣꯛꯑ ꯌꯦꯡꯁꯤ꯫ ꯄ꯭ꯔꯇꯤꯍꯥꯔ ꯀꯃꯥꯏ ꯁꯦꯝꯃꯤ, ꯀꯃꯥꯏꯅ ꯖꯜ, ꯍꯜ, ꯑꯆ ꯍꯥꯏꯕꯁꯦ ꯀꯃꯥꯏꯅ ꯁꯦꯝꯃꯛꯏ ꯍꯥꯏꯕꯗꯨꯗꯤ ꯃꯃꯥꯡꯒꯤ ꯀ꯭ꯂꯥꯁꯁꯤꯡꯗ ꯅꯩꯅꯈ꯭ꯔꯕꯅꯤꯅ, ꯅꯧꯅ ꯉꯁꯤꯈꯛꯇ ꯌꯦꯡꯕ ꯀꯥꯡꯕꯨꯗꯤ ꯃꯃꯥꯡꯒꯤ ꯀ꯭ꯂꯥꯁꯁꯤꯡ ꯍꯟꯒꯠꯂ ꯌꯦꯡꯕꯤꯔꯣ꯫ ꯑꯗꯨ ꯑꯣꯏꯔꯒꯁꯨ ꯑꯃꯨꯛꯀ ꯍꯟꯅ ꯍꯧꯖꯤꯛ ꯅꯩꯅꯈꯤꯁꯤ꯫ ꯑꯗꯨꯅ ꯍꯧꯖꯤꯛ ꯖ ꯍꯥꯏꯁꯦ ꯀꯗꯥꯏ ꯂꯩꯔꯦ? ꯁꯤꯗꯒꯤ꯫ ꯂ ꯍꯥꯏꯁꯦ ꯀꯗꯥꯏ ꯂꯩꯔꯦ? ꯁꯤꯐꯥꯎ꯫ ꯁꯤꯗꯒꯤꯅ ꯁꯤꯐꯥꯎꯒꯤ ꯃꯌꯦꯛ ꯃꯌꯥꯝꯁꯦ ꯁꯤꯕꯨ ꯀꯔꯤ ꯀꯧꯒꯦ? ꯖꯜ ꯀꯧꯔꯦ꯫ ꯖꯜ꯫ ꯖ, ꯚꯩ, ꯘ, ꯙ, ꯙꯁ, ꯖ, ꯚ, ꯒ, ꯔ, ꯗꯁ, ꯈ, ꯐ, ꯁ, ꯊ, ꯊ, ꯆ, ꯇ, ꯇꯧ, ꯀ, ꯄꯩ, ꯁ, ꯁꯔ, ꯍꯜ꯫ ꯁ, ꯁ, ꯁꯔ, ꯍꯜ꯫ ꯑꯗꯒꯤ ꯖꯁ ꯍꯥꯏꯕꯅ ꯀꯗꯥꯏ ꯀꯗꯥꯏ ꯂꯩꯔꯦ? ꯁ꯭ꯊꯥꯅꯤꯅ ꯖꯜ ꯍꯥꯏꯈꯤꯕ, ꯖꯜꯕꯨ ꯀꯔꯤꯗ ꯑꯣꯟꯒꯗꯧꯕ? ꯖꯁꯇ ꯑꯣꯟꯒꯗꯧꯕ꯫ ꯖꯜ ꯁ꯭ꯊꯥꯅꯤꯅ ꯀꯗꯥꯏꯗ ꯀꯗꯥꯏꯕꯨ ꯂꯧꯔꯅꯤ? ꯁꯤꯗꯒꯤꯅ ꯁꯤꯐꯥꯎꯁꯤ ꯂꯧꯗꯣꯏꯕ꯫ ꯁ꯭ꯊꯥꯅꯤ꯫ ꯑꯥꯗꯦꯁꯅ ꯀꯅꯥ ꯀꯅꯥ? ꯖ, ꯚ, ꯒ, ꯔ, ꯗꯁ꯫ ꯁꯤꯉꯩꯁꯦ꯫ ꯑꯗꯒꯤ ꯁꯤꯗꯤ ꯑꯔꯣꯏ ꯑꯔꯣꯏꯕꯁꯤꯗꯤ ꯑꯦꯁꯥꯝ ꯑꯟꯇ꯭ꯌ ꯏꯇꯍ꯫ ꯑꯔꯣꯏ ꯑꯔꯣꯏꯕꯁꯤꯗꯤ ꯏꯠ ꯀꯧꯏ ꯍꯥꯏꯈ꯭ꯔꯦ꯫ ꯏꯠ ꯑꯣꯏꯔꯗꯤ ꯀꯩꯗꯧꯔꯅꯤ? ꯂꯧꯊꯣꯛꯈ꯭ꯔꯅꯤ꯫ ꯇꯁ꯭ꯌ ꯂꯣꯄ꯫ ꯏꯠ ꯀꯧꯔꯗꯤ ꯑꯗꯔꯁꯅꯝ ꯂꯣꯄꯍ, ꯑꯗꯩ ꯇꯁ꯭ꯌ ꯂꯣꯄꯍ ꯂꯧꯊꯣꯛꯈ꯭ꯔꯅꯤ꯫ ꯑꯗꯨꯅ ꯃꯌꯦꯛ ꯍꯥꯏꯔꯛꯄ ꯃꯇꯝꯗꯗꯤ ꯀꯅꯥ ꯀꯅꯥ ꯂꯥꯛꯇꯣꯏꯅꯣꯕꯨ? ꯖ, ꯚ, ꯘ, ꯙ, ꯙ, ꯖ, ꯚ, ꯒ, ꯔ, ꯗ, ꯈ, ꯐ, ꯁ, ꯊ, ꯊ, ꯆ, ꯇ, ꯇ, ꯀ, ꯄ, ꯁ, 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 ꯍ, ꯁꯤꯉꯩꯁꯤ꯫ ꯁꯤꯡꯍꯩꯁꯤꯒꯤ ꯃꯍꯨꯠ ꯀꯅꯥ ꯁꯤꯟꯗꯣꯛꯀꯗꯧꯔꯤꯕ? ꯖ, ꯕ, ꯒ, ꯔ, ꯗ꯫ ꯃꯃꯥꯡꯗ ꯑꯩꯈꯣꯏꯉꯩ ꯑꯃꯨꯛ ꯍꯥꯏꯅꯈꯤꯕꯗꯣ, ꯆꯥꯔꯠ ꯑꯃ꯫ ꯁꯤꯒꯤ ꯆꯥꯔꯠꯁꯤꯗ ꯂꯣꯏꯅꯃꯛ ꯁꯪꯁꯀ꯭ꯔꯤꯠꯀꯤ ꯕ꯭ꯌꯥꯀꯔꯟ ꯂꯣꯏ ꯌꯥꯎꯈ꯭ꯔꯕꯅꯤ꯫ ꯁꯤꯒꯤ ꯆꯥꯔꯠꯁꯦ ꯑꯗꯨꯅ ꯈꯪꯗ ꯌꯥꯗꯦ꯫ झल् ꯍꯥꯏꯁꯦ ꯀꯗꯥꯏꯗꯩ ꯀꯗꯥꯏꯐꯥꯎꯅꯣ ꯑꯃꯨꯛꯇꯪ ꯌꯦꯡꯁꯤ꯫ झल् ꯍꯥꯏꯁꯦ झ, झ, भ, घ, ढ, ध, ज, ब, ग, र, द, ख, फ, छ, ठ, थ, च, ट, त, क, प, श, ष, स, ह꯫ ꯁꯤꯐꯥꯎꯅꯤ꯫ ꯑꯗꯨ ꯑꯣꯏꯔꯗꯤ झल् ꯍꯥꯏꯁꯦ ꯁꯤ ꯌꯥꯎꯔꯛꯇꯦ, ꯁꯤ ꯌꯥꯎꯗꯦ꯫ ꯁꯤꯗꯤ ꯀ, ꯈ, ꯆ, ꯆ, ꯑꯗꯩ ꯁ, ꯁ, ꯁ ꯁꯤ ꯌꯥꯎꯈ꯭ꯔꯦ꯫ ꯒ, ꯘ, ꯑꯗꯩ ꯁꯤꯒꯤ ꯑꯔꯣꯏꯕ ꯁꯤ ꯀꯥꯡꯕꯨꯁꯤ ꯌꯥꯎꯗꯦ꯫ ꯉ, ޏ, ණ, ꯔ, ꯅ, ꯃ ꯁꯤ ꯌꯥꯎꯗꯦ꯫ ꯑꯗꯨ ꯁꯤꯒꯤ ꯆꯥꯔꯠꯁꯤꯡ ꯏꯔꯥꯏ ꯂꯥꯏꯔꯦ꯫ झल् ꯍꯥꯏꯁꯦ ꯁꯤꯉꯩꯁꯤꯅꯤ꯫ ꯐꯣꯇꯣ ꯀꯥꯞꯄꯒ ꯊꯝꯃꯣ ꯃꯤꯠꯇ, ꯑꯗꯨ ꯏꯔꯥꯏ ꯂꯥꯏ ꯈꯪꯉꯅꯤ꯫ ꯑꯗꯒꯤ झष् ꯍꯥꯏꯁꯤꯅ ꯀꯅꯥꯅꯣꯕꯨ? ꯍꯧꯖꯤꯛ ꯑꯥꯗꯦꯁꯇꯣ ꯑꯣꯟꯒꯗꯧꯔꯤꯕꯗꯣ, ꯑꯗꯨꯅ ꯀꯅꯥꯅꯣꯕꯨ? ꯖ, ꯕ, ꯒ, ꯔ, ꯗ ꯍꯥꯏꯈꯤꯕꯗꯣ ꯁꯤꯉꯩꯁꯤ, ꯁꯤ ꯃꯉꯥꯁꯤ꯫ ꯖ, ꯕ, ꯒ, ꯔ, ꯗ, ꯁꯤꯒꯤ ꯃꯉꯥꯁꯤ꯫ ꯑꯗꯨꯅ ꯁꯤꯒꯤ ꯆꯥꯔꯠꯁꯦ ꯁꯣꯏꯗꯅ ꯈꯪꯉꯒꯗꯕꯅꯤ, ꯁꯣꯏꯗꯅ ꯐꯥꯔꯒꯗꯕꯅꯤ꯫ ꯑꯗꯨ ꯑꯣꯏꯔꯒꯗꯤ ꯁꯪꯁꯀ꯭ꯔꯤꯠ ꯕ꯭ꯌꯥꯀꯔꯟꯁꯦ ꯏꯔꯥꯏ ꯂꯥꯏꯅ ꯁꯟꯙꯤ ꯃꯌꯥꯝ ꯇꯧꯔꯛꯄ ꯃꯌꯥꯝꯁꯦ ꯏꯔꯥꯏ ꯏꯔꯥꯏ ꯂꯥꯏꯅ ꯈꯪꯒꯗꯕꯅꯤ꯫ ꯁꯤꯒꯤꯁꯤ ꯀꯥꯎꯊꯣꯛꯈ꯭ꯔꯕ, ꯑꯗꯨ ꯑꯣꯏꯔꯗꯤ ꯀꯥꯎꯈ꯭ꯔꯁꯨ ꯌꯥꯏ, ꯌꯥꯕꯨꯗꯤ ꯀꯩꯁꯨ ꯀꯥꯏꯗꯦ꯫ ꯑꯗꯨ ꯑꯣꯏꯔꯒꯁꯨ ꯂꯥꯏꯔꯔꯣꯏ꯫ ꯁꯤ ꯑꯣꯏꯔꯒꯗꯤ ꯏꯔꯥꯏ ꯂꯥꯏꯅ ꯐꯤꯂꯝ ꯌꯦꯡꯕꯗꯧꯅ ꯐꯣꯇꯣ, ꯃꯥꯡꯗ ꯐꯣꯇꯣ ꯀꯥꯞꯄꯒ ꯂꯩꯔꯒ ꯑꯗꯨꯗ ꯌꯦꯡꯕ ꯑꯗꯨꯃꯥꯏꯅ ꯏꯔꯥꯏ ꯂꯥꯏꯅ ꯎꯔꯗꯧꯅꯤ, ꯈꯪꯈ꯭ꯔꯗꯧꯅꯤ꯫ ꯅꯠꯇ꯭ꯔꯒꯗꯤ ಝ ꯚꯩ ꯘ ꯙ ꯙꯁ ꯖ ꯕ ꯒ ꯔ ꯗꯁ ꯈ ꯐ ꯁ ꯊ ꯊ ꯆ ꯇ ꯇꯧ ꯁꯨꯝ ꯊꯤ ꯂꯩꯇꯥꯕ꯫ ꯑꯗꯨꯁꯨ ꯀꯩꯁꯨ ꯀꯥꯏꯗꯦ, ꯊꯤꯐꯝ ꯊꯣꯛꯏ, ꯊꯤꯒꯗꯕꯅꯤ꯫ ꯍꯧꯖꯤꯛ ꯑꯃꯨꯛ ꯌꯦꯡꯉꯁꯤ꯫ ꯑꯗꯨꯗꯤ ꯃꯌꯦꯛꯅ ꯁ꯭ꯊꯥꯅꯤ ꯍꯥꯟꯅ ꯂꯩꯔꯝꯃꯤ, ꯃꯌꯦꯛꯁꯤꯅ ꯌꯥꯝ ꯌꯥꯝꯃꯤ꯫ ꯑꯣꯟꯒꯗꯧꯔꯤꯁꯤꯅ ꯃꯉꯥ ꯈꯛꯇꯅꯤ, ꯖꯁ ꯈꯛꯇꯅꯤ꯫ ꯑꯗꯣ ꯀꯔꯝꯕ ꯃꯇꯝꯗ ꯑꯣꯟꯗꯣꯏꯅꯣ? ꯄꯗꯥꯟꯇ ꯑꯣꯏꯀꯥꯟꯗ ꯑꯣꯟꯗꯣꯏꯅꯤ, ꯄꯗꯒꯤ ꯃꯃꯩ ꯑꯣꯏꯔꯀꯥꯟꯗ꯫ ꯄꯗꯥꯟꯇ ꯅꯠꯇ꯭ꯔꯒꯗꯤ ꯑꯣꯜꯂꯣꯏ꯫ ꯄꯗꯒꯤ ꯃꯃꯩ, ꯃꯃꯩ ꯑꯣꯏꯔꯕ ꯑꯗꯨ ꯃꯇꯝ ꯃꯇꯝꯗ ꯑꯣꯟꯗꯣꯏꯅꯤ꯫ ꯀꯅꯥꯅ ꯑꯣꯟꯗꯣꯏꯁꯦ? ꯖꯜꯕꯨ ꯑꯣꯟꯗꯣꯔꯤꯕꯅꯤ꯫ ꯀꯔꯤꯗ ꯑꯣꯟꯗꯣꯏꯅꯣ? ꯖꯁ꯫ ꯃꯍꯨꯠ ꯁꯤꯟꯗꯣꯛꯀꯗꯧꯔꯤꯁꯦ ꯑꯥꯗꯦꯁꯁꯦ ꯀꯅꯥꯅꯣ? ꯖꯁ꯫ ꯍꯥꯟꯅ ꯂꯩꯔꯝꯃꯤꯁꯤꯅ ꯀꯅꯥꯅꯣ? ꯂꯩꯔꯝꯗꯧꯔꯤꯁꯤꯅ ꯖꯜ꯫ ꯑꯗꯨꯅ ꯁꯤꯗꯩꯗ ꯈꯨꯗꯝ ꯑꯍꯥꯟꯕꯗ ꯋꯥꯛ, ꯋꯥꯍꯩ, ꯏꯁ꯫ ꯏꯁ ꯍꯥꯏꯁꯦ ꯏꯁꯣꯔꯕꯨꯁꯨ ꯈꯪꯅꯩ, ꯃꯄꯨ꯫ ꯏꯁ, ꯋꯥꯍꯩꯒꯤ ꯃꯄꯨ, ꯍꯥꯏꯗꯤ ꯋꯥ ꯉꯥꯡ ꯌꯥꯝ ꯍꯩꯕ꯫ ꯃꯥꯅ ꯍꯦꯛ ꯉꯥꯡꯕꯗꯣ ꯑꯗꯨꯝ ꯇꯥꯅꯤꯡꯗꯅ ꯂꯩꯕ꯫ ꯕ꯭ꯔꯤꯍꯁꯄꯇꯤꯕꯨ ꯈꯪꯅꯩ꯫ ꯋꯥꯒꯤꯁ, ꯋꯥꯒꯤꯁꯍ ꯍꯥꯏꯕꯁꯦ ꯕ꯭ꯔꯤꯍꯁꯄꯇꯤꯕꯨ ꯈꯪꯅꯩ꯫ ꯑꯗꯨꯒ ꯃꯤꯗꯁꯨ ꯑꯗꯨꯝ ꯁꯤꯖꯤꯟꯅꯕ ꯌꯥꯏ꯫ ꯋꯥ ꯉꯥꯡꯕ ꯌꯥꯝ ꯍꯩꯕ, ꯏꯪꯂꯤꯁꯇꯗꯤ ꯑꯣꯔꯦꯇꯔ ꯍꯥꯏꯔ ꯈꯪꯅꯩ꯫ ꯃꯥꯅ ꯍꯦꯛ ꯉꯥꯡꯈ꯭ꯔꯗꯤ ꯁꯨꯝꯍꯠꯈ꯭ꯔꯕ, ꯑꯗꯨꯅ ꯑꯗꯨꯝ ꯇꯥꯅꯤꯡꯗꯅ ꯂꯩꯕ꯫ ꯁ꯭ꯄꯤꯆꯀꯨꯝꯕ ꯑꯃ ꯄꯤꯕꯗ, ꯐꯪꯁꯟꯒꯨꯝꯕꯗ ꯉꯥꯡꯕꯗ ꯌꯥꯝ ꯍꯩꯕ, ꯑꯗꯨꯕꯨ ꯈꯪꯅꯩ꯫ ꯑꯗꯨꯗꯤ ꯁꯤꯒꯤ ꯀꯁꯦ, ꯀꯁꯤꯒꯤ ꯃꯍꯨꯠꯇ ꯀꯁꯤ ꯀꯔꯤꯗ ꯌꯥꯎꯔꯦ? ꯀ ꯄꯩ ꯍꯥꯏꯗꯨꯗ ꯌꯥꯎꯔꯦ, ꯀ ꯖꯜꯗ ꯌꯥꯎꯔꯦ꯫ ꯁꯦ ꯄꯗꯥꯟꯇꯅꯤꯁꯦ꯫ ꯄꯗꯥꯟꯇ ꯀ ꯖꯜ, ꯑꯗꯨꯗꯤ ꯀꯔꯤꯗ ꯑꯣꯜꯂꯅꯤ? ꯖꯁꯇ ꯑꯣꯜꯂꯅꯤ꯫ ꯖꯁꯇ ꯀꯅꯥꯅꯣ? ꯖꯁꯇ ꯂꯩꯔꯤꯁꯦ ꯃꯣꯏ ꯃꯉꯥꯅꯤ꯫ ꯆ, ꯕ, ꯒ, ꯔ, ꯗ, ꯁꯨꯃꯥꯏꯅ ꯍꯥꯏꯒꯦ꯫ ꯆꯕꯒꯔꯗ꯫ ꯍꯂꯟꯇ ꯂꯣꯏ ꯌꯥꯎꯒꯗꯕ꯫ ꯑꯗꯨꯗꯤ ꯁꯤꯒꯤ ꯃꯍꯨꯠꯇ ꯀꯌꯥꯅꯣ ꯍꯧꯖꯤꯛ ꯁꯤꯟꯗꯧꯔꯤꯁꯦ? ꯑꯥꯗꯦꯁꯇꯤ ꯑꯃ, ꯑꯅꯤ, ꯑꯍꯨꯝ, ꯃꯔꯤ, ꯃꯉꯥ ꯂꯥꯛꯑꯦ꯫ ꯃꯉꯥꯁꯤꯃꯛ ꯋꯥꯛꯀꯤ ꯖꯒꯥꯁꯤꯗ ꯖ, ꯕ, ꯒ, ꯔ, ꯗ ꯁꯤ ꯂꯣꯏ ꯄꯨꯂꯞ ꯏꯁꯟ ꯌꯥꯔꯣꯏ꯫ ꯑꯗꯨꯅꯗꯤ ꯃꯃꯥꯡꯗ ꯍꯥꯏꯈꯤꯕꯗꯣ, ꯁ꯭ꯊꯥꯅꯦꯟꯇꯔꯇꯃ, ꯁ꯭ꯊꯥꯟ ꯌꯦꯡꯉꯒ, ꯑꯥꯚ꯭ꯌꯟꯇꯔ ꯄꯔꯌꯇꯅ ꯌꯦꯡꯉꯒ, ꯕꯥꯍ꯭ꯌ ꯄꯔꯌꯇꯅ ꯌꯦꯡꯉꯒ, ꯑꯗꯨꯒꯤ ꯃꯇꯨꯡꯗ ꯈ꯭ꯋꯥꯏ ꯆꯥꯟꯅꯕꯗꯣ ꯑꯗꯨꯅ ꯁꯤꯟꯒꯗꯧꯔꯤꯕ ꯋꯥꯍꯩ꯫ ꯑꯗꯨꯅꯗꯤ ꯀꯒꯤ ꯃꯍꯨꯠꯇ ꯁꯤꯟꯒꯗꯧꯔꯤꯕꯅꯤ ꯍꯧꯖꯤꯛ ꯁꯤꯟꯗꯧꯔꯤꯁꯦ꯫ ꯀꯒꯤ ꯃꯍꯨꯠꯇ ꯁꯗ꯭ꯔꯤꯁꯇꯃ ꯑꯥꯗꯦꯁ ꯁ꯭ꯌꯥꯠ, ꯈ꯭ꯋꯥꯏꯗꯒꯤ ꯅꯛꯅꯕꯗꯣ, ꯈ꯭ꯋꯥꯏꯗꯒꯤ ꯃꯥꯟꯅꯕꯗꯣ ꯑꯗꯨꯅ ꯑꯣꯟꯒꯗꯧꯔꯤꯕꯅꯤ꯫ ꯏꯍꯥꯟ ꯍꯥꯟꯕꯗ ꯃꯥꯟꯅꯕ ꯍꯥꯏꯁꯦ ꯀꯗꯥꯏꯗꯒꯤ ꯊꯤꯒꯗꯒꯦꯕꯨ, ꯁ꯭ꯊꯥꯟ, ꯎꯆꯥꯔꯟ ꯁ꯭ꯊꯥꯟꯗ ꯊꯤꯒꯗꯕ꯫ ꯑꯅꯤꯁꯨꯕꯗ ꯕꯥꯍ꯭ꯌ ꯄꯔꯌꯇꯅ ꯊꯤꯒꯗꯕ꯫ ꯑꯍꯨꯝꯁꯨꯕꯗ ꯑꯥꯚ꯭ꯌꯟꯇꯔ ꯄꯔꯌꯇꯅꯁꯨ ꯊꯤꯔꯛꯇꯧꯕ꯫ ꯏꯍꯥꯟ ꯍꯥꯟꯕꯗ ꯁ꯭ꯊꯥꯟ ꯃꯥꯟꯅꯕꯁꯤ ꯀꯗꯥꯏꯗ ꯂꯩ ꯍꯥꯏꯁꯦ ꯌꯦꯡ ꯇꯥꯔꯦ꯫ ꯑꯗꯨꯗꯤ ꯀꯕꯨ ꯀꯔꯤꯗ ꯑꯣꯟꯒꯗꯧꯔꯤꯅꯣ? ꯍꯧꯖꯤꯛ ꯍꯥꯏꯈꯤꯕꯗꯣ ꯒ, ꯖ, ꯗ꯭ꯔ, ꯗ, ꯕ꯫ ꯆꯥꯔꯠꯇꯨꯒꯤ ꯃꯇꯨꯡ ꯏꯟꯅꯗꯤ ꯁꯨꯃꯥꯏꯅ ꯂꯩꯕꯅꯤ꯫ ꯍꯂꯟꯇꯅꯤ, ꯁꯤ ꯈꯔ ꯂꯥꯞꯊꯣꯛꯈ꯭ꯔꯦ꯫ ꯃꯈꯥꯗ ꯏꯒꯗꯕꯅꯤ ꯑꯁꯦꯡꯕꯗꯤ꯫ ꯃꯈꯥ ꯃꯈꯥꯗ ꯁꯨꯃꯥꯏꯅ ꯏꯒꯗꯕ꯫ ꯇꯣ ꯁꯤ ꯎꯆꯥꯔꯟ ꯁ꯭ꯊꯥꯟ ꯀꯔꯤꯅꯣ? ꯃꯃꯥꯡꯗ ꯇꯨꯂ꯭ꯌꯥꯁ꯭ꯌ ꯄ꯭ꯔꯌꯇꯅꯝ ꯁꯋꯔꯨꯅꯝ ꯍꯥꯏꯈꯤꯕꯗꯣ, ꯑꯗꯨꯒꯤ ꯁꯨꯇ꯭ꯔꯗ ꯑꯀꯨꯍ ꯋꯤꯁꯔꯖꯅꯤꯌꯥꯅꯥꯝ ꯀꯟꯊ, ꯑꯀꯨꯍ ꯋꯤꯁꯔꯖꯅꯤꯌꯥꯅꯥꯝ ꯀꯟꯊ, ꯑꯗꯨꯗꯤ ꯊꯤꯔꯣ꯫ ꯑꯍꯥꯟꯕ ꯎꯆꯥꯔꯟ ꯁ꯭ꯊꯥꯟ ꯀꯔꯤ ꯍꯥꯏꯔꯦ? ꯀ ꯍꯥꯏꯁꯦ ꯑ ꯁꯣꯔꯣꯅꯦ, ꯑꯀꯨ ꯀꯨꯅꯦ, ꯍꯅꯦ, ꯕꯤꯁꯔꯒꯅꯦ꯫ ꯁꯤꯉꯩꯁꯦ ꯀꯟꯊ, ꯈꯧꯅꯥꯎꯗꯒꯤ ꯃꯥꯒꯤ ꯎꯆꯥꯔꯟ ꯁ꯭ꯊꯥꯟ ꯈꯧꯅꯥꯎꯅꯦꯕ꯫ ꯑꯗꯨꯗꯤ ꯀꯨꯗ ꯀꯅꯥ ꯌꯥꯎꯔꯦ? ꯒ ꯌꯥꯎꯔꯦ꯫ ꯀꯟꯊꯗꯅꯤ꯫ ꯀꯁꯨ ꯀꯟꯊ, ꯒꯁꯨ ꯀꯟꯊ꯫ ꯑꯇꯩ ꯃꯌꯥꯝꯁꯤꯗꯤ ꯀꯟꯊꯔꯥ ꯅꯠꯇꯕ꯭ꯔꯥ ꯑꯗꯨ ꯌꯦꯡꯕ ꯇꯥꯕꯅꯤ꯫ ꯁꯤ ꯖꯗꯤ ꯀꯔꯤ ꯍꯥꯏ? ꯏꯆꯨ ꯌꯁꯥꯅꯥꯝ ꯇꯥꯂꯨ ꯍꯥꯏ꯫ ꯆꯨꯗ ꯌꯥꯎꯔꯛꯑꯅꯤ꯫ ꯑꯗꯩ ꯁꯤꯗꯤ, ꯑꯗ-ꯁꯤꯗꯤ ꯔꯤꯇꯨ ꯔꯁꯥꯅꯥꯝ ꯃꯨꯔꯙꯥ, ꯀꯣꯛꯇꯒꯤ꯫ ꯁꯤꯁꯨ ꯅꯠꯇ꯭ꯔꯦ, ꯃꯨꯔꯙꯥꯅꯤ ꯎꯆꯥꯔꯟ ꯁ꯭ꯊꯥꯟ꯫ ꯑꯗꯩ ꯁꯤꯗꯤ ꯗꯗꯤ ꯔꯤꯇꯨ ꯂꯁꯥꯅꯥꯝ ꯗꯟꯇꯥꯍ, ꯗꯟꯇꯗꯒꯤꯅꯤ꯫ ꯁꯤꯗꯤ ꯎꯄꯨ ꯄꯗꯃꯥꯅ꯭ꯌꯥꯅꯥꯝ ꯑꯣꯁꯊꯧ ꯍꯥꯏ꯫ ꯑꯗꯨꯗꯤ ꯁꯤꯁꯨ ꯅꯠꯇ꯭ꯔꯦ, ꯁꯤꯁꯨ ꯅꯠꯇ꯭ꯔꯦ, ꯁꯤꯁꯨ ꯅꯠꯇ꯭ꯔꯦ, ꯁꯤꯁꯨ ꯅꯠꯇ꯭ꯔꯦ꯫ ꯎꯆꯥꯔꯟ ꯁ꯭ꯊꯥꯟ ꯑꯇꯩꯁꯤꯗꯤ ꯑꯃꯐꯥꯎ ꯀꯟꯊ ꯅꯠꯇꯦ꯫ ꯎꯆꯥꯔꯟ ꯁ꯭ꯊꯥꯟ ꯀꯟꯊꯗꯤ ꯀꯅꯥꯅꯣ? ꯒꯅꯤ꯫ ꯑꯗꯨꯗꯤ ꯀꯁꯨ ꯎꯆꯥꯔꯟ ꯁ꯭ꯊꯥꯟ ꯀꯟꯊ, ꯒꯁꯨ ꯎꯆꯥꯔꯟ ꯁ꯭ꯊꯥꯟ ꯀꯟꯊ꯫ ꯑꯗꯨꯅꯗꯤ ꯁꯤ ꯃꯥꯟꯅꯔꯦ, ꯑꯇꯩꯁꯤꯗꯤ ꯑꯃꯐꯥꯎ ꯃꯥꯟꯅꯗ꯭ꯔꯦ꯫ ꯑꯗꯨꯅ ꯍꯧꯖꯤꯛ ꯀꯅꯥꯒꯤ ꯃꯍꯨꯠꯇ ꯀꯅꯥ ꯁꯤꯜꯂꯅꯤꯕꯨ? ꯀꯒꯤ ꯃꯍꯨꯠꯇ ꯒ ꯁꯤꯜꯂꯅꯤ꯫ ꯀ ꯁ꯭ꯊꯥꯅꯤꯒꯤ ꯖꯒꯥꯗ ꯑꯥꯗꯦꯁ ꯒ꯫ ꯑꯗꯨꯅ ꯋꯥꯛ ꯍꯥꯏꯔꯝꯕꯗꯣ, ꯋꯥꯛ ꯍꯥꯏꯗꯅ ꯀ ꯍꯥꯏꯔꯝꯕꯗꯣ, ꯀꯒꯤ ꯖꯒꯥꯗ ꯀꯔꯤ ꯍꯥꯏꯔꯅꯤ ꯍꯧꯖꯤꯛ? ꯒ ꯂꯥꯛꯑꯅꯤ꯫ ꯋꯥꯒ꯫ ꯑꯗꯨꯗꯤ ꯇꯤꯟꯖꯜꯂꯣ, ꯁꯨꯃꯥꯏꯅ ꯍꯥꯏꯔꯦ꯫ ꯋꯥꯒꯤꯁ꯫ ꯑꯗꯨꯅ ꯃꯃꯥꯡꯒꯤ ꯎꯆꯥꯔꯟ ꯁ꯭ꯊꯥꯟ ꯀꯗꯥꯏꯗꯅꯣ, ꯑꯥꯚ꯭ꯌꯟꯇꯔ ꯄ꯭ꯔꯌꯇꯅ ꯀꯔꯤ ꯀꯔꯤꯅꯣ, ꯕꯥꯍ꯭ꯌ ꯄ꯭ꯔꯌꯇꯅ ꯀꯔꯤ ꯀꯔꯤꯅꯣ, ꯃꯗꯨ ꯐꯥꯗ꯭ꯔꯗꯤ ꯁꯟꯙꯤ ꯌꯥꯔꯔꯣꯏ꯫ ꯑꯗꯨꯅ ꯑꯗꯨ ꯐꯥꯕ ꯗꯔꯀꯥꯔ ꯑꯣꯏ꯫ ꯆꯤꯡꯅꯅꯤꯡꯉꯥꯏ ꯂꯩꯇꯦ꯫ ꯅꯨꯡꯇꯤꯒꯤ ꯅꯨꯡꯇꯤꯒꯤ ꯁꯨꯝ ꯇꯧꯔ ꯇꯧꯔꯒ, ꯅꯨꯡꯇꯤꯒꯤ ꯁꯨꯝ ꯅꯩꯅꯔ ꯅꯩꯅꯔꯒ ꯑꯗꯨꯝ ꯃꯇꯣꯝꯇ ꯐꯥꯔꯛꯀꯗꯕꯅꯤ꯫ ꯅꯨꯡꯇꯤꯒꯤ ꯇꯧꯕ ꯑꯃꯗꯤ ꯆꯪꯉꯤ, ꯆꯥꯡ ꯅꯥꯏꯅ ꯇꯧꯕ ꯑꯃꯗꯤ ꯆꯪꯉꯤ꯫ ꯃꯈꯥꯗ ꯑꯃꯨꯛ, ꯌꯔꯣ ꯑꯅꯨꯅꯥꯁꯤꯀꯦ ꯑꯅꯨꯅꯥꯁꯤꯀꯣ ꯋꯥ, ꯁꯨꯃꯥꯏꯅ ꯑꯦꯁ ꯃꯥꯟꯕ ꯑꯃ ꯂꯩꯔꯤꯁꯦ, ꯑꯦꯁ ꯃꯥꯟꯕ ꯑꯃ ꯂꯩꯔꯤꯁꯦ, ꯁꯤꯒꯤꯁꯦ ꯑꯅꯤ꯫ ꯁꯟꯙꯤ ꯇꯧꯔꯀꯥꯟꯗ ꯑꯁꯦ ꯁꯟꯙꯤ ꯇꯧꯔꯀꯥꯟꯗ ꯂꯩꯔꯔꯣꯏ꯫ ꯑꯗꯣ ꯂꯩꯈꯤꯗꯕꯗꯣ ꯈꯪꯅꯅꯕꯅꯤ ꯍꯥꯏꯗꯅ, ꯀꯔꯤꯒꯨꯝꯕ ꯃꯇꯝꯗ ꯑ ꯌꯥꯎꯕ꯭ꯔꯥ ꯌꯥꯎꯗꯕ꯭ꯔꯥ ꯍꯥꯏꯗꯣ ꯕ꯭ꯌꯥꯀꯔꯟ ꯐꯖꯅ ꯈꯪꯗ꯭ꯔꯒꯗꯤ ꯃꯗꯣ ꯈꯪꯉꯔꯣꯏ꯫ ꯑꯗꯨꯅ ꯃꯗꯣ ꯏꯔꯥꯏ ꯂꯥꯏꯅ ꯈꯪꯅꯅꯕꯒꯤꯗꯃꯛꯇ ꯁꯨꯃꯥꯏꯅ ꯁꯥꯏꯟ ꯑꯃꯃꯝ ꯊꯝꯃꯦ꯫ ꯁꯤꯒꯤ ꯁꯥꯏꯟꯁꯦ ꯍꯦꯛ ꯂꯩꯔꯕ, ꯑꯦꯁ ꯁꯨꯃꯥꯏꯅ ꯃꯥꯟꯕꯁꯦ, ꯁꯤꯗ ꯂꯩꯔꯤꯁꯦ, ꯁꯤ ꯑꯅꯤ, ꯁꯣꯔꯣ, ꯍꯔꯁ꯭ꯋ ꯑ꯫ ꯑꯗꯨꯒ ꯑꯅꯤ ꯂꯩꯔꯝꯃꯒꯗꯤ, ꯁꯨꯃꯥꯏꯅ ꯑꯅꯤ ꯂꯩꯔꯝꯃꯒꯗꯤ ꯑꯗꯨꯅ ꯗꯤꯔꯘ ꯑꯅꯤ꯫ ꯑꯅꯤ ꯂꯩꯔꯒꯅ ꯗꯤꯔꯘ ꯑ, ꯑꯃ ꯂꯩꯔꯒꯅ ꯍꯔꯁ꯭ꯋ ꯑ, ꯁꯣꯔꯣ, ꯑꯅꯤ ꯂꯩꯔꯒꯅ ꯁꯔꯥ꯫ ꯑꯗꯨꯅ ꯁꯤ ꯀꯔꯤ ꯍꯥꯏꯅꯣ? ꯌꯔꯣ ꯑꯅꯨꯅꯥꯁꯤꯀꯦ ꯑꯅꯨꯅꯥꯁꯤꯀꯣ ꯋꯥ ꯍꯥꯏꯕ꯫ ꯑꯅꯨꯅꯥꯁꯤꯛ ꯍꯥꯏꯗꯤ ꯃꯃꯥꯡꯗ ꯁꯪꯒ꯭ꯌꯥ ꯄ꯭ꯔꯀꯔꯟꯗ ꯇꯝꯈꯔꯦ꯫ ꯋꯥ ꯉꯥꯡꯉꯤꯁꯦ ꯆꯤꯟꯗ ꯊꯣꯛꯄ ꯁꯣꯔ, ꯅꯥꯇꯣꯟꯗ ꯊꯣꯛꯄ ꯍꯥꯏꯗꯅ ꯂꯩ꯫ ꯁꯣꯔꯁꯦ ꯉꯥꯡꯊꯣꯔꯛꯏꯁꯦ, ꯈꯣꯟꯖꯦꯜꯁꯦ ꯊꯣꯔꯛꯄ ꯃꯇꯝꯗ ꯑꯃꯅ ꯆꯤꯟꯗꯒꯤ ꯈꯛꯇ ꯊꯣꯔꯛꯀꯅꯤ, ꯈꯔ ꯑꯃꯅ ꯅꯥꯇꯣꯟꯗ ꯊꯣꯛꯈꯤꯅꯤ꯫ ꯆꯤꯟꯗ ꯈꯛꯇ ꯊꯣꯛꯄꯗꯨꯗꯤ ꯅꯥꯁꯤꯀꯥ ꯍꯥꯏꯔꯔꯣꯏ, ꯑꯅꯨꯅꯥꯁꯤꯛ ꯍꯥꯏꯔꯔꯣꯏ꯫ ꯆꯤꯟꯗꯁꯨ ꯊꯣꯛꯄ, ꯅꯥꯇꯣꯟꯗꯁꯨ ꯊꯣꯛꯄ, ꯑꯗꯨ ꯑꯣꯏꯔꯒꯗꯤ ꯋꯥ ꯉꯥꯡꯕ ꯍꯥꯏꯁꯦ ꯆꯤꯟ ꯈꯨꯝꯖꯤꯜꯂꯒꯗꯤ ꯉꯥꯡ ꯌꯥꯔꯣꯏ꯫ ꯑꯗꯨꯅꯗꯤ ꯆꯤꯟꯗꯁꯨ ꯈꯔ ꯊꯣꯛꯑꯅꯤ, ꯅꯥꯇꯣꯟꯗꯁꯨ ꯈꯔ ꯊꯣꯛꯑꯅꯤ꯫ ꯅꯥꯇꯣꯟꯗꯁꯨ ꯊꯣꯛꯄ ꯑꯗꯨꯒꯤ ꯈꯣꯟꯖꯦꯜꯁꯤꯡꯗꯣ ꯀꯔꯤ ꯀꯧꯒꯦꯕꯨ? ꯑꯅꯨꯅꯥꯁꯤꯛ ꯍꯥꯏꯔ ꯀꯧꯏ꯫ ꯃ, ꯉ, ᱧ, ꯔ, ꯅ ꯁꯤ ꯅꯥꯇꯣꯟꯗ ꯊꯣꯛꯏ꯫ ꯆꯤꯟꯗꯁꯨ ꯈꯔ ꯊꯣꯛꯏ, ꯑꯗꯨ ꯅꯥꯇꯣꯟꯗ ꯑꯌꯥꯝꯕ ꯆꯠꯈ꯭ꯔꯦ꯫ ꯑꯗꯨꯅ ꯁꯤꯕꯨ ꯀꯔꯤ ꯀꯧꯒꯦꯕꯨ? ꯅꯥꯇꯣꯟꯗ ꯉꯪꯉ ꯉꯪꯉ ꯍꯥꯏꯔꯦ꯫ ꯑꯗꯨꯅ ꯁꯤꯕꯨ ꯑꯅꯨꯅꯥꯁꯤꯛ ꯀꯧꯏ꯫ ꯁꯤꯗꯤ ꯃꯃꯥꯡꯒꯤ ꯄꯔꯥꯗ ꯅꯩꯅꯈ꯭ꯔꯦ, ꯃꯃꯥꯡꯗ ꯁꯪꯒ꯭ꯌꯥ ꯄ꯭ꯔꯀꯔꯟꯗ ꯅꯩꯅꯈ꯭ꯔꯦ꯫ ꯑꯗꯨꯅ ꯁꯤꯗ ꯍꯥꯏꯔꯤ, ꯌꯔ ꯍꯥꯏꯁꯦ ꯄ꯭ꯔꯇꯤꯍꯥꯔꯅꯤ꯫ ꯌꯔ ꯄ꯭ꯔꯇꯤꯍꯥꯔ ꯈꯪꯗ ꯌꯥꯔꯣꯏ꯫ ꯌꯔꯗꯤ ꯀꯗꯥꯏꯗꯒꯤ ꯂꯥꯛꯇꯣꯏꯅꯣ? ꯍꯌꯧꯔꯠ, ꯍꯌꯧꯔꯠꯀꯤ ꯍ, ꯌ, ꯌꯗꯒꯤ ꯍꯧꯗꯣꯏꯅꯤ꯫ ꯑꯗꯣ ꯔꯗꯤ ꯀꯗꯥꯏꯐꯥꯎ ꯂꯥꯛꯇꯣꯏꯅꯣ? ꯔꯗꯤ ꯀꯗꯥꯏꯐꯥꯎ ꯂꯥꯛꯇꯣꯏꯅꯣ? ꯁ, ꯁ, ꯁꯔ ꯑꯗꯨꯐꯥꯎ ꯂꯥꯛꯇꯣꯏꯕ, ꯍꯜꯒꯤ ꯃꯃꯥꯡꯗ ꯂꯩꯍꯧꯕꯗꯣ꯫ ꯁꯥ, ꯁ, ꯁꯔ ꯑꯗꯨ꯫ ꯌꯔ ꯑꯃꯨꯛꯇꯪ ꯌꯦꯡꯁꯤ꯫ ꯉꯁꯥꯏꯒꯤ ꯆꯥꯔꯠꯇꯨꯗ, ꯁꯤꯒꯤ ꯆꯥꯔꯠꯁꯤꯗ ꯌꯔꯗꯤ ꯀꯗꯥꯏꯗ ꯂꯥꯛꯇꯣꯏꯅꯣ? ꯍ, ꯌ, ꯋ, ꯔ, ꯍ, ꯌ, ꯋ, ꯔ, ꯁꯤꯗꯒꯤ ꯁꯨꯝ ꯍꯧꯔꯛꯑꯦ꯫ ꯑꯗꯩ ꯂꯔ, ꯂꯁꯨ ꯌꯥꯎꯈ꯭ꯔꯦ꯫ ꯍ, ꯌ, ꯋ, ꯔ, ꯂꯔ꯫ ꯌ, ꯃ, ꯉ, ꯅ, ꯅꯝ, ꯁꯤꯁꯨ ꯌꯥꯎꯈ꯭ꯔꯦ꯫ ꯑꯗꯩ ಝ, ꯚ, ꯑꯕꯤ ಝꯜꯗꯣ, ꯍꯧꯖꯤꯛ ꯍꯥꯏꯈꯤꯕ ಝꯜꯗꯣ ꯑꯗꯨꯁꯨ ꯂꯥꯛꯑꯗꯣꯏꯅꯤ꯫ ಝꯜ, ꯍꯧꯖꯤꯛꯀꯤꯗꯨꯅ ಝꯜ ꯍꯥꯏꯈꯤꯕ, ꯑꯩꯈꯣꯏꯅ ꯑꯍꯥꯟꯕ ꯌꯦꯡꯈꯤꯕꯗꯣ꯫ ꯑꯗꯨꯗꯤ ꯍꯜ ꯐꯥꯎ ꯂꯥꯛꯇꯣꯏꯕ꯫ ꯁꯤꯗꯤ ꯍꯜ ꯐꯥꯎ ꯂꯥꯛꯑꯔꯣꯏ꯫ ꯑꯗꯨꯗꯤ ꯀꯅꯥ ꯐꯥꯎ ꯂꯥꯛꯑꯅꯤ? ꯁ, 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 ꯁꯤꯐꯥꯎ ꯂꯥꯛꯑꯗꯣꯏꯕ꯫ ꯑꯃꯨꯛꯇꯪꯒ ꯊꯤꯔ ꯌꯦꯡꯁꯤ꯫ ꯍ, ꯌ, ꯋ, ꯔ, ꯂꯔ, ꯌ, ꯃ, ꯉ, ꯅ, ꯅ, ಝ, ꯚ, ꯘ, ꯔ, ꯙꯁ, ꯖ, ꯕ, ꯒ, ꯔ, ꯗꯁ, ꯈ, ꯐ, ꯁ, ꯁ, ꯊ, ꯆ, ꯇ, ꯇ, ꯀ, ꯄ, ꯁ, ꯁ, ꯁ꯫ ꯁꯤꯐꯥꯎ꯫ ꯑꯗꯨꯒ ꯑꯗꯨꯅ ꯁꯤ ꯆꯥꯔꯠꯁꯤ ꯈꯪꯉꯗꯤ ꯏꯔꯥꯏ ꯂꯥꯏ ꯈꯪꯉꯅꯤ꯫ ꯁꯤ ꯆꯥꯔꯠꯁꯦ ꯁꯨꯛꯀꯥꯎ ꯀꯥꯎ ꯌꯥꯗ꯭ꯔꯥ꯫ ꯁꯤꯉꯩꯁꯤꯕꯨ ꯀꯔꯤ ꯀꯧꯒꯦꯕꯨ? ꯌꯔ ꯍꯥꯏꯔ ꯈꯪꯅꯩ꯫ ꯁꯤ ꯄꯨꯂꯞ ꯁꯣꯝ ꯅꯥꯀꯟꯁꯤꯁꯨ, ꯁꯣꯝ ꯅꯥꯀꯟꯁꯤꯁꯨ ꯌꯔ ꯍꯥꯏꯁꯤ ꯁꯤꯅꯤ꯫ ꯌꯔ ꯃꯌꯦꯛꯁꯤꯡꯁꯦ, ꯌꯔꯣ, ꯌꯔ ꯃꯌꯦꯛꯁꯤꯡꯁꯦ, ꯌꯔꯍ ꯄꯗꯥꯟꯇꯁ꯭ꯌ ꯑꯅꯨꯅꯥꯁꯤꯀꯦ ꯄꯔꯦ ꯑꯅꯨꯅꯥꯁꯤꯀꯣ ꯋꯥ ꯁ꯭ꯌꯥꯠ ꯍꯥꯏꯕ꯫ ꯌꯔꯍ, ꯌꯔꯒꯤ, ꯀꯔꯝꯕ ꯌ? ꯄꯗꯥꯟꯇꯁ꯭ꯌ, ꯄꯗꯒꯤ ꯃꯃꯩꯗ ꯂꯩꯕ ꯌ꯫ ꯄꯗꯒꯤ ꯃꯃꯩꯗ ꯂꯩꯕ ꯌ, ꯄꯗꯥꯟꯇ ꯌ, ꯄꯗꯥꯟꯇ ꯌꯔ꯫ ꯄꯗꯒꯤ ꯃꯃꯩꯗ ꯂꯩꯕ ꯌꯔ, ꯌ ꯃꯇꯣꯝꯇ ꯅꯠꯇꯦ, ꯌꯔ ꯄ꯭ꯔꯇ꯭ꯌꯥꯍꯥꯔ ꯑꯩꯈꯣꯏꯅ ꯍꯧꯖꯤꯛ ꯄꯨꯂꯞ ꯌꯦꯡꯈꯤꯕꯗꯣ꯫ ꯄꯗꯒꯤ ꯃꯃꯩꯗ ꯂꯩꯕ ꯌꯔꯁꯦ ꯑꯅꯨꯅꯥꯁꯤꯀꯦ ꯄꯔꯦ, ꯄꯔꯦ ꯃꯇꯨꯡꯗ ꯑꯅꯨꯅꯥꯁꯤꯀꯦ, ꯑꯅꯨꯅꯥꯁꯤꯛ ꯂꯩꯔꯕ, ꯑꯗꯨ ꯑꯣꯏꯔꯒꯗꯤ ꯑꯅꯨꯅꯥꯁꯤꯀꯣ, ꯑꯅꯨꯅꯥꯁꯤꯛꯇ ꯋꯥ ꯕꯤꯀꯜꯄ ꯑꯣꯏꯅ ꯁ꯭ꯌꯥꯠ ꯑꯥꯗꯦꯁ ꯑꯣꯏꯔꯅꯤ꯫ ꯋꯥ ꯍꯥꯏꯁꯤꯗꯤ ꯃꯃꯥꯡꯗ ꯅꯩꯅꯈ꯭ꯔꯦ꯫ ꯋꯥ ꯍꯥꯏꯕꯗꯤ ꯕꯤꯀꯜꯄ, ꯍꯥꯏꯗꯤ ꯑꯃꯨꯛ ꯇꯧꯕ, ꯑꯃꯨꯛꯅ ꯇꯧꯗꯕ, ꯑꯃꯨꯛꯅ ꯅꯤꯌꯣꯝ ꯏꯜꯂ ꯇꯧꯔꯅꯤ, ꯑꯃꯨꯛꯅ ꯅꯤꯌꯣꯝ ꯏꯜꯂꯒ ꯇꯧꯔꯔꯣꯏ꯫ ꯑꯗꯨ ꯑꯣꯏꯔꯗꯤ ꯑꯅꯤ ꯑꯅꯤ, ꯃꯥꯒꯤ ꯁ꯭ꯄꯦꯂꯤꯡ ꯑꯅꯤ ꯑꯅꯤ ꯂꯩꯔꯗꯣꯏꯕ, ꯔꯨꯞ ꯑꯅꯤ ꯑꯅꯤ ꯂꯩꯔꯗꯧꯕ꯫ ꯑꯗꯨꯕꯨ ꯀꯔꯤ ꯍꯥꯏꯒꯦꯕꯨ? ꯋꯥ ꯍꯥꯏꯔ ꯈꯪꯅꯩ꯫ ꯕꯤꯀꯜꯄ ꯍꯥꯏꯔꯒꯁꯨ ꯈꯪꯅꯩ, ꯋꯥ ꯍꯥꯏꯔꯒꯁꯨ ꯈꯪꯅꯩ, ꯕꯤꯚꯥꯁꯥ ꯍꯥꯏꯔꯒꯁꯨ ꯈꯪꯅꯩ, ꯕꯍꯨꯂꯝ ꯍꯥꯏꯔꯁꯨ ꯈꯪꯅꯩ꯫ ꯕꯤꯚꯥꯁꯥ, ꯕꯍꯨꯂꯝ, ꯋꯥ, ꯕꯤꯀꯜꯄ, ꯅꯠꯇ꯭ꯔꯒ ꯀꯅꯥꯒꯨꯝꯕ ꯔꯤꯁꯤ ꯑꯃꯒꯤ ꯃꯃꯤꯡ, ꯑꯗꯨ ꯑꯣꯏꯔꯒꯗꯤ ꯑꯅꯤ ꯑꯅꯤ ꯂꯥꯛꯇꯣꯏꯅꯤ꯫ ꯀꯔꯤ ꯀꯔꯤ ꯈꯦꯠꯅꯩ, ꯀꯃꯥꯏ ꯀꯃꯥꯏ ꯇꯧꯏ, ꯕꯤꯚꯥꯁꯥ ꯍꯥꯏꯁꯤꯅ ꯀꯩꯅꯣ, ꯕꯍꯨꯂꯝ ꯍꯥꯏꯁꯤꯅ ꯀꯩꯅꯣ, ꯑꯗꯨꯗꯤ ꯀꯣꯟꯅ ꯅꯩꯅꯔꯛꯈꯤꯅꯤ꯫ ꯍꯧꯖꯤꯛ ꯌꯦꯡꯉꯁꯤ꯫ ꯁꯤꯗ ꯀꯔꯤ ꯍꯥꯏꯔꯦ? ꯄꯗꯥꯟꯇ ꯌꯔ꯫ ꯑꯗꯨꯒꯤ ꯃꯇꯨꯡꯗ, ꯌꯔ ꯍꯥꯏꯁꯤꯒꯤ ꯃꯇꯨꯡꯗ, ꯌꯔ ꯍꯥꯏꯕ ꯄ꯭ꯔꯇ꯭ꯌꯥꯍꯥꯔꯁꯤꯒꯤ ꯃꯇꯨꯡꯗ ꯄ꯭ꯂꯁ ꯑꯅꯨꯅꯥꯁꯤꯛ ꯂꯩꯗꯣꯏꯕ, ꯅꯥꯇꯣꯟꯗꯒꯤ ꯉꯥꯡꯕ ꯋꯥꯁꯤꯡꯁꯦ꯫ ꯍꯥꯏꯗꯤ ꯋꯔꯒꯒꯤ ꯑꯔꯣꯏ ꯑꯔꯣꯏꯕꯗꯣ, ꯀ ꯈ ꯒ ꯘ ꯉ, ꯆ ꯁ ꯖ ঝ ޏ ꯍꯥꯏꯔꯣ꯫ ꯍꯤꯟꯗꯤ ꯐꯖꯅ ꯍꯩꯕ, ꯕꯦꯡꯒꯣꯂꯤ ꯍꯩꯕ ꯀꯥꯡꯕꯨꯉꯩꯗꯤ ꯏꯔꯣꯏ ꯂꯣꯏꯕꯗꯣ, ꯀ ꯈ ꯒ ꯘ ꯉ ꯍꯥꯏꯔꯣ, ꯋꯔꯒꯒꯤ ꯑꯔꯣꯏꯕꯗꯣ꯫ ꯑꯗꯣ ꯑꯩꯈꯣꯏ ꯍꯧꯖꯤꯛ ꯌꯦꯡꯈꯤꯕ ꯆꯥꯔꯠꯇꯨꯗꯁꯨ ꯏꯔꯥꯏ ꯂꯥꯏꯅ ꯈꯪꯈ꯭ꯔꯦ꯫ ꯑꯗꯨꯒꯤ ꯏꯔꯣꯏ ꯏꯔꯣꯏ ꯂꯣꯏꯕꯉꯩꯁꯦ, ꯁꯤꯁꯦ ꯑꯅꯨꯅꯥꯁꯤꯛ ꯉꯥꯛꯇꯅꯤ꯫ ꯌꯃꯉꯅꯅꯥꯅꯥꯝ ꯅꯥꯁꯤꯀ ꯆ, ꯌꯃꯉꯅꯅꯥꯅꯥꯝ ꯅꯥꯁꯤꯀ ꯆ ꯍꯥꯏꯗꯅ ꯍꯥꯏꯈꯤꯕꯗꯣ, ꯇꯨꯜꯌꯥꯁ꯭ꯌ ꯄ꯭ꯔꯌꯇꯅꯝ ꯁꯋꯔꯅꯝ ꯁꯨꯇ꯭ꯔꯒꯤ ꯃꯅꯨꯡꯗ ꯌꯥꯎꯈꯤꯕꯅꯤ꯫ ꯌ ꯃ ꯉ ꯅ ꯅ, ꯁꯤ ꯀꯔꯤ ꯀꯧꯏ? ꯅꯥꯁꯤꯀ ꯆ꯫ ꯁꯤꯁꯦ ꯑꯅꯨꯅꯥꯁꯤꯛ ꯍꯥꯏꯔ ꯈꯪꯅꯩꯁꯦ꯫ ꯁꯤꯉꯩꯁꯦ ꯂꯩꯔꯝꯃꯗꯤ ꯍꯥꯏꯕꯒꯤ ꯋꯥꯅꯤ꯫ ꯀꯔꯤ ꯀꯔꯤ? ꯉ, ꯌ, ꯔ, ꯅ, ꯃ, ꯁꯤꯉꯩ ꯂꯩꯔꯝꯃꯗꯤ꯫ ꯀꯅꯥꯒꯤ ꯃꯇꯨꯡꯗ? ꯌꯔꯒꯤ ꯃꯇꯨꯡꯗ꯫ ꯌꯔ ꯍꯥꯏꯗꯤ ꯁꯤ ꯄꯨꯂꯞꯁꯤ꯫ ꯁꯤ ꯄꯨꯂꯞꯁꯤꯒꯤ ꯃꯇꯨꯡꯗ ꯀꯅꯥ ꯂꯩꯗꯣꯏꯕ? ꯁꯤꯒꯤ ꯉ, ꯌ, ꯔ, ꯅ, ꯃ ꯁꯤ ꯂꯩꯗꯣꯏꯕ꯫ ꯑꯗꯨ ꯑꯣꯏꯔꯗꯤ ꯀꯔꯤ ꯑꯣꯟꯈ꯭ꯔꯗꯣꯏꯅꯣꯕꯨ? ꯁꯤꯒꯤ ꯉ, ꯌ, ꯔ, ꯅ, ꯃ ꯁꯤ ꯑꯣꯟꯈ꯭ꯔꯅꯦꯕ꯫ ꯂꯩꯔꯝꯃꯤ ꯂꯩꯔꯝꯃꯤ ꯑꯗꯨꯒꯤ ꯃꯇꯨꯡ ꯏꯟꯅ ꯑꯣꯟꯗꯧꯔꯤꯕꯅꯤ꯫ ꯍꯧꯖꯤꯛ ꯌꯦꯡꯁꯤ ꯁꯤꯗꯩꯗ꯫ ꯑꯦꯇꯠ ꯃꯨꯔꯥꯔꯤ ꯍꯥꯏ꯫ ꯑꯦ ꯇꯗ ꯃꯨꯔꯥꯔꯤ, ꯃꯨ ꯂꯥꯛꯑꯦ꯫ ꯁꯤ ꯄꯗꯒꯤ ꯃꯃꯤꯡꯅꯤ, ꯑꯦꯇꯠ, ꯑꯦꯇꯗ ꯍꯥꯏꯁꯦ ꯄꯗꯒꯤ ꯃꯃꯤꯡꯅꯤ, ꯗꯁꯦ꯫ ꯃꯊꯪꯗ ꯀꯔꯤ ꯂꯥꯛꯑꯦ? ꯃ ꯂꯥꯛꯑꯦ꯫ ꯃꯁꯦ ꯑꯅꯨꯅꯥꯁꯤꯛꯅꯤ꯫ ꯑꯅꯨꯅꯥꯁꯤꯛꯇ ꯀꯌꯥ ꯂꯩ? ꯑꯅꯨꯅꯥꯁꯤꯛꯇ ꯃꯉꯥ ꯂꯩ꯫ ꯑꯅꯨꯅꯥꯁꯤꯛꯇ ꯃꯉꯥ꯫ ꯑꯅꯨꯅꯥꯁꯤꯛꯇ ꯀꯅꯥ ꯀꯅꯥꯅꯣ ꯃꯉꯥꯗꯣ? ꯉ ꯍꯥꯏꯕꯁꯤꯃꯅꯦ, ꯌꯥ ꯍꯥꯏꯕꯁꯤꯃꯅꯦ, ꯔꯥ ꯍꯥꯏꯕꯁꯤꯃꯅꯦ, ꯅꯥ ꯍꯥꯏꯕꯁꯤꯃꯅꯦ, ꯃꯥ ꯍꯥꯏꯕꯁꯤꯃꯅꯦ꯫ ꯍꯧꯖꯤꯛ ꯁ꯭ꯊꯥꯅꯤ ꯂꯩꯔꯤꯁꯤꯅ ꯀꯅꯥꯅꯣ? ꯗ, ꯁꯤꯒꯤ ꯗꯁꯦ꯫ ꯃꯍꯨꯠ ꯁꯤꯟꯗꯣꯛꯀꯗꯧꯔꯤꯁꯦ ꯀꯅꯥꯅꯣꯕꯨ? ꯁꯤꯒꯤ ꯗꯁꯦ ꯍꯣꯡꯗꯣꯛꯈ꯭ꯔꯒ ꯀꯅꯥꯗ ꯁꯤꯟꯗꯣꯏꯅꯣ? ꯁꯤꯒꯤ ꯉ, ꯌꯥ, ꯔ, ꯅ, ꯃ ꯁꯤꯅꯤ꯫ ꯑꯗꯨꯅ ꯁꯤ ꯑꯍꯥꯟꯕꯗ ꯀꯔꯤ ꯌꯦꯡꯒꯅꯤ? ꯎꯆꯥꯔꯅ ꯁ꯭ꯊꯥꯟ꯫ ꯑꯅꯤꯁꯨꯕꯗ ꯀꯔꯤ ꯌꯦꯡꯒꯅꯤ? ꯕꯥꯍ꯭ꯌ ꯄ꯭ꯔꯌꯇꯅ꯫ ꯑꯍꯨꯝꯁꯨꯕꯗ ꯀꯔꯤ ꯌꯦꯡꯒꯅꯤ? ꯑꯥꯚ꯭ꯌꯟꯇꯔ ꯄ꯭ꯔꯌꯇꯅ꯫ ꯑꯍꯥꯟꯕꯗ ꯊꯤꯔꯁꯤ꯫ ꯀꯔꯤꯒꯨꯝꯕ ꯁꯨꯞꯅꯒꯤ ꯎꯆꯥꯔꯟ ꯁ꯭ꯊꯥꯟ, ꯈꯣꯟꯊꯣꯛ ꯊꯣꯛꯐꯝ, ꯎꯆꯥꯔꯟ ꯇꯧꯕꯒꯤ ꯁ꯭ꯊꯥꯟ ꯍꯥꯏꯗꯤ ꯃꯐꯝ, ꯈꯣꯟꯊꯣꯛ ꯊꯣꯛꯐꯝꯗꯣ ꯑꯗꯨꯗꯒꯤ ꯃꯌꯥꯝꯁꯤꯗꯒꯤ ꯇꯣꯞ ꯇꯣꯞꯄ ꯑꯃ ꯐꯪꯈ꯭ꯔꯕ, ꯑꯗꯨꯑꯣꯏꯗꯤ ꯐꯔꯦ, ꯂꯣꯏꯔꯦ ꯊꯕꯛ꯫ ꯑꯗꯨꯗ ꯆꯞ ꯃꯥꯟꯅꯅ ꯂꯣꯏꯅꯃꯛ ꯈꯣꯟꯊꯣꯛ ꯊꯣꯛꯐꯝ ꯆꯞ ꯃꯥꯟꯅꯔꯝꯃꯕ, ꯑꯥꯗꯦꯁ ꯃꯌꯥꯝꯁꯦ ꯂꯣꯏꯅꯃꯛ ꯆꯞ ꯃꯥꯟꯅꯔꯝꯃꯕ ꯈꯣꯟꯊꯣꯛ ꯊꯣꯛꯐꯝ, ꯑꯗꯨ ꯑꯣꯏꯔꯒꯗꯤ ꯀꯔꯤ ꯇꯧꯕ ꯇꯥꯏ ꯍꯥꯏꯕꯨ, ꯑꯥꯚ꯭ꯌꯟꯇꯔ ꯄ꯭ꯔꯌꯇꯅ, ꯕꯥꯍ꯭ꯌ ꯄ꯭ꯔꯌꯇꯅ ꯌꯦꯡꯒꯗꯕ꯫ ꯑꯗꯨꯅ ꯑꯍꯥꯟꯕꯗ ꯎꯆꯥꯔꯟ ꯁ꯭ꯊꯥꯟ ꯌꯦꯡꯉꯅꯤ꯫ ꯎꯆꯥꯔꯟ ꯁ꯭ꯊꯥꯟ ꯌꯦꯡꯉꯁꯤ꯫ ꯁꯤꯒꯤ ꯑꯥꯗꯦꯁꯁꯤꯒꯤ ꯍꯥꯟꯅ ꯌꯦꯡꯗꯣꯏꯅꯤ꯫ ꯑꯥꯗꯦꯁꯁꯤ ꯎꯆꯥꯔꯟ ꯁ꯭ꯊꯥꯟ ꯀꯔꯤꯅꯣ? ꯁꯤꯒꯤꯗꯤ ꯀꯔꯤ ꯍꯥꯏꯔꯦ? ꯔꯤꯇꯨ ꯂꯁꯥꯅꯥꯝ ꯗꯟꯇꯥꯍ, ꯗꯟꯇ, ꯌꯥꯗ ꯊꯦꯡꯅ ꯊꯦꯡꯅ ꯍꯥꯏꯕꯅꯦꯕ ꯁꯤ꯫ ꯑꯗꯨ ꯑꯣꯏꯔꯗꯤ ꯁꯤꯒꯤ ꯃꯌꯥꯝꯁꯤꯗꯒꯤ ꯗꯟꯇ ꯀꯅꯥꯅꯣ ꯌꯦꯡꯕ ꯇꯥꯔꯦ꯫ ꯉꯁꯤ ꯀꯔꯤꯅꯣ? ꯑꯀꯨꯍ ꯕꯤꯁꯔꯖꯅꯤꯌꯥꯅꯥꯝ ꯀꯟꯊ, ꯁꯤꯗꯤ ꯀꯟꯊꯅꯤ꯫ ꯑꯗꯒꯤ ꯁꯤꯅ ꯀꯔꯤꯅꯣ? ꯌꯥꯁꯤꯅ ꯏꯆꯨ ꯌꯁꯥꯅꯥꯝ ꯇꯥꯂꯨ, ꯇꯥꯂꯨꯅꯤ꯫ ꯑꯗꯨ ꯁꯤꯅ ꯀꯔꯤꯅꯣ? ꯔꯤꯇꯨ ꯔꯁꯥꯅꯥꯝ ꯃꯨꯔꯙꯥ, ꯀꯣꯛꯇꯒꯤꯅꯤ꯫ ꯁꯤꯗꯤ ꯔꯤꯇꯨ ꯔꯁꯥꯅꯥꯝ ꯗꯟꯇ, ꯁꯤꯗꯤ ꯗꯟꯇ, ꯗꯟꯇꯁꯤ ꯂꯩꯔꯦ꯫ ꯅ ꯗꯟꯇꯅꯤ꯫ ꯑꯇꯩ ꯗꯟꯇ ꯌꯥꯎꯔꯤꯕ꯭ꯔꯥ? ꯁꯤꯗꯤ ꯃꯗꯤ ꯀꯔꯤ ꯍꯥꯏ? ꯎꯄꯨ ꯄꯗꯃꯥꯅꯤꯌꯥꯅꯥꯝ ꯃꯣꯁꯊꯧ꯫ ꯎꯄꯨ ꯄꯗꯃꯥꯅꯤꯌꯥꯅꯥ ꯃꯣꯁꯊꯧ꯫ ꯎꯄꯨ ꯄꯗꯃꯥꯅꯤꯌꯥꯅꯥ ꯃꯣꯁꯊꯧ꯫ ꯑꯣꯁꯊ, ꯆꯤꯝꯕꯥꯟ, ꯆꯤꯝꯕꯥꯟ ꯑꯅꯤ ꯊꯦꯡꯉ ꯊꯦꯡꯉ ꯍꯥꯏꯕ꯫ ꯄ ꯐ ꯕ ꯚ ꯃ꯫ ꯇꯨꯂꯌꯥꯁ꯭ꯌ ꯄ꯭ꯔꯌꯇꯅꯝ ꯁꯋꯔꯅꯝ ꯍꯥꯏꯕ ꯁꯨꯇ꯭ꯔꯗꯨ ꯂꯣꯏ ꯌꯥꯎꯈ꯭ꯔꯕꯅꯤ ꯁꯤ ꯕ꯭ꯌꯥꯈ꯭ꯌꯥ꯫ ꯑꯗꯨ ꯑꯣꯏꯔꯒꯗꯤ ꯁꯤꯗꯤ ꯀꯔꯤꯅꯣ? ꯑꯣꯁꯊꯅꯤ꯫ ꯗꯟꯇ ꯑꯣꯏꯔꯤꯁꯦ ꯅ ꯃꯇꯣꯝꯇꯅꯤ꯫ ꯑꯗꯨꯅꯗꯤ ꯀꯅꯥꯅ ꯃꯍꯨꯠ ꯁꯤꯜꯂꯅꯤ? ꯅꯅ ꯃꯍꯨꯠ ꯁꯤꯜꯂꯅꯤ꯫ ꯑꯗꯨ ꯗꯒꯤ ꯃꯍꯨꯠꯇ ꯅ ꯃꯍꯨꯠ ꯁꯤꯟꯈ꯭ꯔꯦꯁꯦ, ꯁꯝꯖꯟꯅꯈ꯭ꯔꯦ꯫ ꯑꯦꯇꯟ ꯃꯨꯔꯥꯔꯤꯍꯤ, ꯑꯦꯇꯗ ꯃꯨꯔꯥꯔꯤꯍꯤ ꯍꯥꯏꯕꯗꯨꯅ ꯑꯦꯇꯟ ꯃꯨꯔꯥꯔꯤ ꯍꯥꯏꯈ꯭ꯔꯦ꯫ ꯁꯤ ꯂꯣꯏꯈ꯭ꯔꯦ꯫ ꯑꯗꯨꯗꯨꯒ ꯑꯃꯅ ꯀꯔꯤ ꯍꯥꯏꯈꯤ? ꯋꯥ ꯍꯥꯏꯈꯤꯕꯗꯣ ꯕꯤꯀꯜꯄ ꯑꯣꯏꯔꯅꯤ, ꯍꯥꯏꯗꯤ ꯑꯃꯗꯤ ꯀꯔꯤꯝ ꯇꯧꯔꯔꯣꯏ, ꯁꯨꯝ ꯂꯩꯔꯅꯤ꯫ ꯑꯦꯇꯗ ꯃꯨꯔꯥꯔꯤꯍꯤ, ꯑꯗꯨꯅ ꯗꯣ ꯁ꯭ꯄꯦꯂꯤꯡ, ꯁ꯭ꯄꯦꯂꯤꯡ ꯑꯅꯤ ꯂꯩꯔꯦ, ꯔꯨꯞ ꯑꯅꯤ ꯂꯩꯔꯦ, ꯑꯃꯅ ꯑꯦꯇꯟ ꯃꯨꯔꯥꯔꯤꯍꯤ, ꯑꯃꯅ ꯑꯦꯇꯗ ꯃꯨꯔꯥꯔꯤꯍꯤ꯫ ꯄ꯭ꯔꯇ꯭ꯌꯌꯦ ꯚꯥꯁꯥꯌꯥꯝ ꯅꯤꯇ꯭ꯌꯝ꯫ ꯄ꯭ꯔꯇ꯭ꯌꯌꯦ, ꯄ꯭ꯔꯇꯩ, ꯚꯥꯁꯥꯌꯥꯝ, ꯚꯥꯁꯥꯗ, ꯅꯤꯇ꯭ꯌꯝ, ꯅꯤꯇ꯭ꯌ ꯍꯥꯏꯗꯤ ꯍꯣꯡꯉꯔꯣꯏ ꯍꯥꯏꯕ꯫ ꯅꯤꯇ꯭ꯌ ꯍꯥꯏꯕꯗꯤ ꯍꯣꯡꯗꯕ ꯍꯥꯏꯕꯅꯤ꯫ ꯍꯣꯡꯗꯕ ꯍꯥꯏꯗꯤ ꯉꯁꯥꯏ ꯑꯅꯤ ꯑꯅꯤ ꯁꯨꯈꯤꯗꯅ, ꯑꯅꯤ ꯑꯅꯤ ꯁꯨꯈꯤꯕ, ꯑꯃꯅ ꯑꯦꯇꯟ ꯃꯨꯔꯥꯔꯤ ꯍꯥꯏꯕ ꯑꯃꯅꯦ, ꯑꯦꯇꯗ ꯃꯨꯔꯥꯔꯤ ꯍꯥꯏꯕ ꯑꯃꯅꯦ, ꯑꯅꯤ ꯑꯅꯤ ꯂꯩꯈꯤ꯫ ꯑꯗꯣ ꯑꯃꯈꯛꯇ ꯂꯩꯔꯅꯤ꯫ ꯍꯥꯏꯗꯤ ꯁꯤꯒꯤ ꯕꯤꯀꯜꯄ ꯑꯅꯤꯁꯨꯕ ꯔꯨꯞꯁꯦ ꯁꯤ ꯂꯩꯔꯔꯣꯏꯕ꯫ ꯀꯔꯝꯕ ꯃꯇꯝꯗ ꯂꯩꯗꯣꯏꯅꯣ? ꯄ꯭ꯔꯇ꯭ꯌꯌꯦ, ꯄ꯭ꯔꯇꯩ ꯑꯣꯏꯔꯕ꯫ ꯑꯣꯔ ꯀꯔꯝꯕ ꯚꯥꯁꯥꯗꯅꯣ? ꯚꯥꯁꯥꯌꯥꯝ ꯍꯥꯏꯗꯤ, ꯚꯥꯁꯥꯌꯥꯝ ꯍꯥꯏꯔꯒꯅ ꯀꯔꯤ ꯈꯪꯅꯒꯦ? ꯂꯧꯀꯤꯛ ꯚꯥꯁꯥ꯫ ꯃꯇꯝ ꯑꯃꯗꯗꯤ ꯁꯪꯁꯀ꯭ꯔꯤꯠꯁꯤ ꯉꯥꯡꯅꯔꯝꯃꯤ꯫ ꯑꯗꯨꯒꯤ ꯉꯥꯡꯅꯕ ꯁꯪꯁꯀ꯭ꯔꯤꯠ ꯍꯥꯏꯕ ꯑꯃꯅꯦ, ꯕꯦꯗꯒꯤ ꯁꯪꯁꯀ꯭ꯔꯤꯠ ꯍꯥꯏꯕ ꯑꯃꯅꯦ, ꯑꯅꯤ ꯊꯣꯛꯅ ꯈꯥꯏꯗꯣꯛꯑꯦ꯫ ꯂꯧꯀꯤꯛ ꯕꯩꯗꯤꯛ ꯍꯥꯏꯗꯅ꯫ ꯑꯗꯨ ꯁꯤ ꯚꯥꯁꯥ ꯌꯥꯝꯅꯗꯤ ꯂꯧꯀꯤꯛ ꯚꯥꯁꯥꯗ, ꯕꯦꯗꯒꯤ ꯚꯥꯁꯥꯗ ꯅꯠꯇꯦ꯫ ꯕꯦꯗꯒꯤ ꯂꯦꯡꯒ꯭ꯋꯦꯖꯇ, ꯕꯦꯗꯤꯛ ꯁꯪꯁꯀ꯭ꯔꯤꯠꯇ ꯅꯠꯇꯦ, ꯕꯩꯗꯤꯛ ꯁꯪꯁꯀ꯭ꯔꯤꯠꯇ ꯅꯠꯇꯦ, ꯂꯧꯀꯤꯛ ꯁꯪꯁꯀ꯭ꯔꯤꯠꯇ ꯀꯩꯗꯧꯒꯦꯕꯨ ꯄ꯭ꯔꯇ꯭ꯌꯌꯦ, ꯉꯁꯥꯏ ꯍꯥꯏꯈꯤꯕꯗꯣ, ꯌꯔꯣ, ꯌꯔꯁꯦ, ꯑꯅꯨꯅꯥꯁꯤꯀꯦ, ꯑꯅꯨꯅꯥꯁꯤꯛꯅ ꯃꯇꯨꯡꯗ ꯂꯩꯔꯕ, ꯑꯗꯨ ꯑꯣꯏꯔꯒꯗꯤ ꯑꯅꯨꯅꯥꯁꯤꯀꯣ, ꯑꯅꯨꯅꯥꯁꯤꯛꯇ ꯑꯣꯜꯂꯣ ꯍꯥꯏꯈꯤꯕꯅꯦꯕ꯫ ꯑꯗꯨ ꯀꯃꯥꯏꯅ ꯇꯧꯗꯣꯏꯅꯣ? ꯕꯤꯀꯜꯄ ꯑꯣꯏꯅ ꯁꯤꯗꯩꯗ ꯄ꯭ꯔꯇ꯭ꯌꯌꯦ, ꯌꯔꯗꯤ ꯂꯩꯅꯤ, ꯌꯔ ꯄ꯭ꯂꯁ ꯀꯅꯥ ꯂꯩꯗꯣꯏꯅꯣꯕꯨ? ꯁꯤꯒꯤ ꯑꯅꯨꯅꯥꯁꯤꯛ ꯍꯥꯏꯁꯨ ꯂꯩꯗꯣꯏꯅꯤ, ꯌꯔꯁꯨ ꯂꯩꯒꯅꯤ, ꯑꯅꯨꯅꯥꯁꯤꯛꯁꯨ ꯂꯩꯒꯅꯤ, ꯃꯥ ꯉꯁꯥꯏ ꯍꯥꯏꯈꯤꯗꯣ ꯂꯣꯏ ꯆꯞ ꯃꯥꯟꯅ ꯂꯩꯗꯣꯏꯅꯤ꯫ ꯑꯗꯨꯒ ꯁꯤꯒꯤ ꯑꯅꯨꯅꯥꯁꯤꯛꯁꯦ ꯀꯅꯥ ꯑꯣꯏꯗꯣꯏꯅꯣꯕꯨ? ꯄ꯭ꯔꯇꯌ ꯑꯣꯏꯒꯗꯕꯅꯦꯕ꯫ ꯄ꯭ꯔꯇꯌ ꯍꯥꯏꯗꯤ ꯁꯐꯤꯛꯁ, ꯁꯐꯤꯛꯁ ꯇꯞꯁꯤꯜꯂꯛꯄ ꯃꯌꯥꯝꯁꯦ ꯄ꯭ꯔꯇꯌ ꯍꯥꯏꯔ ꯈꯪꯅꯩ꯫ ꯑꯩꯈꯣꯏ ꯃꯅꯤꯄꯨꯔꯤꯗ ꯍꯥꯏꯔꯒꯗꯤ ꯆꯠꯂꯦ ꯍꯥꯏꯕꯗ ꯆꯠꯄ, ꯆꯠꯄ ꯍꯥꯏꯕꯅꯤ꯫ ꯆꯠꯄ ꯍꯥꯏꯕꯁꯤꯅ ꯚꯥꯕꯅꯤ꯫ ꯚꯥꯕꯁꯤꯒꯤ ꯃꯇꯨꯡꯗ ꯂꯦ ꯇꯥꯁꯜꯂꯦ, ꯆꯠꯂꯦ, ꯆꯠꯀꯅꯤ, ꯁꯤꯒꯤ ꯃꯇꯨꯡ ꯃꯇꯨꯡ ꯇꯥꯁꯜꯂꯛꯏꯁꯦ ꯁꯤ ꯄ꯭ꯔꯇꯌ ꯍꯥꯏꯔ ꯈꯪꯅꯩ꯫ ꯑꯗꯣ ꯄ꯭ꯔꯇꯌꯁꯤ ꯅꯠꯇꯕ ꯑꯇꯩꯁꯨ ꯃꯌꯥꯝ ꯑꯃ ꯂꯥꯛꯈꯤꯅꯤ꯫ ꯚꯥꯕꯇ ꯇꯞꯁꯟꯕ, ꯅꯥꯎꯟꯗ ꯇꯞꯁꯟꯕ, ꯑꯗꯨꯃꯥꯏꯅ ꯇꯧꯗꯅ ꯃꯈꯥ ꯃꯈꯥ ꯅꯩꯅꯔꯒ ꯀꯣꯟꯅ ꯈꯪꯉꯛꯀꯅꯤ꯫ ꯄ꯭ꯔꯇꯌ ꯍꯥꯏꯗꯤ ꯁꯐꯤꯛꯁ꯫ ꯃꯊꯛꯇ ꯁꯨꯇ꯭ꯔꯁꯤꯗ ꯍꯥꯏꯈꯤꯕꯗꯨꯅ ꯄ꯭ꯔꯇꯌ ꯑꯣꯏꯒꯦꯔꯥ ꯑꯣꯏꯔꯣꯏꯒꯦꯔꯥ ꯀꯔꯤꯅꯣ, ꯀꯃꯟ ꯑꯣꯏꯔ ꯄꯨꯂꯞ ꯍꯥꯏꯕꯩ ꯋꯥꯅꯤ꯫ ꯌꯔꯒꯤ ꯃꯇꯨꯡꯗ ꯑꯅꯨꯅꯥꯁꯤꯛ ꯂꯥꯛꯑꯒꯗꯤ ꯌꯔꯁꯦ ꯑꯅꯨꯅꯥꯁꯤꯛꯇ ꯑꯣꯜꯂꯣ ꯍꯥꯏꯁꯤꯗꯤ ꯀꯃꯟ ꯑꯣꯏꯅ ꯁꯠ ꯍꯥꯏꯈꯤꯕꯩ ꯋꯥꯅꯤ꯫ ꯑꯗꯩꯗ ꯋꯥꯔꯇꯤꯛ ꯏꯕ ꯀꯥꯇ꯭ꯌꯥꯌꯅ ꯀꯔꯤ ꯍꯥꯏꯔꯛꯀꯦꯕꯨ, ꯁꯤ ꯋꯥꯔꯇꯤꯛꯁꯦ ꯀꯥꯇ꯭ꯌꯥꯌꯅ ꯏꯕꯅꯤ꯫ ꯁꯨꯇ꯭ꯔꯁꯤꯅ ꯄꯥꯅꯤꯅꯤꯅ꯫ ꯀꯥꯇ꯭ꯌꯥꯌꯅ ꯀꯔꯤ ꯍꯥꯏꯒꯦꯕꯨ, ꯍꯣꯏ, ꯌꯔꯗꯤ ꯑꯣꯏꯔꯣ, ꯑꯅꯨꯅꯥꯁꯤꯛꯁꯨ ꯃꯇꯨꯡꯗ ꯂꯥꯛꯆꯔꯁꯅꯨ꯫ ꯑꯗꯨꯒ ꯀꯔꯤꯒꯨꯝꯕ ꯑꯅꯨꯅꯥꯁꯤꯛ ꯂꯥꯛꯀꯗꯧꯔꯤꯗꯣ ꯑꯗꯨꯅ ꯄ꯭ꯔꯇꯌꯒꯤ ꯚꯥꯒ ꯑꯣꯏꯔꯕ, ꯄ꯭ꯔꯇꯌꯒꯤ ꯁꯔꯨꯛ ꯑꯣꯏꯔꯕ, ꯑꯗꯨ ꯑꯣꯏꯔꯒꯗꯤ ꯃꯇꯨꯡꯗ ꯂꯥꯛꯀꯗꯧꯔꯤꯕ ꯋꯥꯔꯗꯇꯨꯅ, ꯑꯍꯥꯟꯕ ꯂꯩꯕ ꯋꯥꯔꯗꯇꯨꯅ ꯑꯣꯏꯅꯤꯡꯕ ꯑꯣꯏꯖꯔꯁꯅꯨ, ꯃꯇꯨꯡꯗ ꯂꯥꯛꯀꯗꯧꯔꯤꯕ ꯑꯅꯨꯅꯥꯁꯤꯛꯅ ꯍꯧꯔꯒ ꯂꯩꯒꯗꯧꯔꯤꯕ ꯋꯥꯍꯩꯗꯣ ꯑꯗꯨꯅ ꯀꯔꯤꯒꯨꯝꯕ ꯄ꯭ꯔꯇꯌ ꯑꯣꯏꯔꯕ, ꯑꯗꯨ ꯑꯣꯏꯔꯒꯗꯤ ꯕꯤꯀꯜꯄ, ꯉꯁꯥꯏ ꯋꯥ ꯍꯥꯏꯈꯤꯕꯗꯣ ꯑꯣꯏꯔꯔꯣꯏ, ꯔꯨꯞ ꯑꯃꯈꯛꯇ ꯑꯣꯏꯔꯅꯦꯕ, ꯁ꯭ꯄꯦꯂꯤꯡ ꯑꯃꯈꯛꯇ ꯑꯣꯏꯔꯅꯦꯕ꯫ ꯑꯗꯨꯅ ꯁꯤꯗꯩꯗ ꯇꯗ ꯃꯥꯇ꯭ꯔꯝ, ꯇꯗ, ꯇꯗ, ꯇꯗ ꯃꯥꯇ꯭ꯔꯝ꯫ ꯆꯤꯠꯇ, ꯆꯤꯠꯇꯃꯌꯝ꯫ ꯆꯤꯠꯇ, ꯆꯤꯠꯇꯅꯤ, ꯆꯤꯠꯃꯌꯝ꯫ ꯇꯗ ꯃꯥꯇ꯭ꯔꯝ꯫ ꯁꯤꯗꯩꯗ ꯃꯥꯇ꯭ꯔꯠꯁ ꯄ꯭ꯔꯇꯌꯅꯤ꯫ ꯁꯤꯅ ꯃꯌꯠ ꯄ꯭ꯔꯇꯌꯅꯤ꯫ ꯃꯌꯠ꯫ ꯁꯤꯅ ꯃꯥꯇ꯭ꯔꯠꯁ ꯄ꯭ꯔꯇꯌꯅꯤ꯫ ꯑꯍꯥꯟꯕ ꯂꯥꯛꯈꯤꯕꯗꯤ ꯋꯥꯔꯗ ꯄ꯭ꯂꯁ ꯋꯥꯔꯗ ꯂꯥꯛꯈꯤꯕ, ꯋꯥꯍꯩ ꯄ꯭ꯂꯁ ꯋꯥꯍꯩ ꯂꯥꯛꯈꯤꯕ꯫ ꯍꯧꯖꯤꯛꯀꯤꯁꯤꯅ ꯋꯥꯍꯩ ꯄ꯭ꯂꯁ ꯀꯩ ꯂꯥꯛꯑꯒꯦꯕꯨ? ꯄ꯭ꯔꯇꯌ ꯂꯥꯛꯑꯦꯕ꯫ ꯄ꯭ꯔꯇꯌ ꯂꯥꯛꯑꯕꯅꯤꯅ ꯀꯩꯗꯧꯔꯅꯤ? ꯔꯨꯞ ꯗꯕꯜ ꯗꯕꯜ ꯑꯣꯏꯔꯔꯣꯏ, ꯁꯤꯡꯒꯜ ꯁꯤꯡꯒꯜ ꯔꯨꯞ ꯑꯣꯏꯔꯅꯤ꯫ ꯁ꯭ꯄꯦꯂꯤꯡꯗꯣ ꯑꯃꯈꯛꯇ ꯂꯩꯔꯅꯤ꯫ ꯇꯗ, ꯗꯒꯤ ꯃꯇꯨꯡꯗ ꯀꯅꯥ ꯂꯥꯛꯑꯦ? ꯃ ꯂꯥꯛꯑꯦ꯫ ꯗꯒꯤ ꯃꯇꯨꯡꯗ ꯃ ꯂꯥꯛꯑꯦ, ꯑꯗꯨꯅꯗꯤ ꯑꯅꯨꯅꯥꯁꯤꯛ ꯑꯣꯏꯒꯗꯕꯅꯤ꯫ ꯑꯅꯨꯅꯥꯁꯤꯛꯇꯗꯤ ꯑꯩꯈꯣꯏ ꯍꯧꯖꯤꯛ ꯌꯦꯡꯈꯤꯕꯗꯣ꯫ ꯑꯗꯨꯅ ꯗꯗꯤ, ꯗ ꯑꯅꯨꯅꯥꯁꯤꯛꯇꯤ ꯃꯉꯥꯅꯤ꯫ ꯉ ꯍꯥꯏꯕ ꯑꯃꯅꯦ, ꯌ ꯍꯥꯏꯕ ꯑꯃꯅꯦ, ꯑ ꯍꯥꯏꯕ ꯑꯃꯅꯦ, ꯅ ꯍꯥꯏꯕ ꯑꯃꯅꯦ, ꯃ ꯍꯥꯏꯕ ꯑꯃꯅꯦ꯫ ꯁꯦ ꯊꯤꯕ ꯃꯇꯝꯗ ꯁꯤꯒꯤ ꯗ ꯑꯅꯨꯅꯥꯁꯤꯛꯀꯤ ꯗꯁꯦ ꯀꯔꯤꯅꯣ? ꯎꯆꯥꯔꯟ ꯁ꯭ꯊꯥꯟ ꯀꯔꯤꯅꯣ? ꯗꯒꯤ ꯙꯥꯇꯨ ꯂꯁꯥꯅꯥꯝ ꯗꯟꯇꯥꯍ꯫ ꯑꯃꯨꯛꯇꯪ ꯌꯦꯡꯉꯨꯁꯦ ꯃꯌꯥꯝ꯫ ꯍꯥꯟꯅ ꯐꯥꯕ, ꯆꯤꯟꯐꯥ ꯄꯨꯕ ꯀꯥꯡꯕꯨꯗꯤ ꯄꯨꯔꯦ, ꯐꯔꯦ꯫ ꯆꯤꯟꯐꯥ ꯄꯨꯗꯕ ꯀꯥꯡꯕꯨꯗꯤ ꯑꯃꯨꯛꯇꯪ ꯍꯥꯡꯗꯣꯛꯑ ꯌꯦꯡꯉꯝꯁꯤ꯫ ꯁꯤ ꯂꯩꯔꯦ꯫ ꯇꯨꯂ꯭ꯌꯥꯁ꯭ꯌ, ꯇꯨꯂ꯭ꯌꯥꯁ꯭ꯌ ꯄ꯭ꯔꯌꯇꯅꯝ ꯁꯋꯔꯅꯝ꯫ ꯁꯤꯗꯩꯗ, ꯁꯤꯗ ꯍꯥꯏꯔꯛꯑꯦ꯫ ꯑꯀꯨꯍ ꯕꯤꯁꯔꯖꯅꯤꯌꯥꯅꯥꯝ ꯀꯟꯊ ꯏꯆꯨꯌꯁꯥꯅꯥꯝ ꯇꯥꯂꯨ ꯙꯥꯇꯨꯔꯁꯥꯅꯥꯝ ꯃꯨꯔꯙꯥ ꯙꯥꯇꯨꯂꯁꯥꯅꯥꯝ ꯗꯟꯇꯥꯍ ꯎꯄꯨ ꯄꯗꯃꯅꯤꯌꯥꯅꯥꯝ ꯑꯣꯁꯊꯧ ꯌꯃꯉꯥꯅꯥꯅꯥꯝ ꯅꯥꯁꯤꯀꯥ ꯆ ꯌꯃꯉꯥꯅꯥ꯫ ꯑꯦꯗꯩꯇꯣꯍ ꯀꯟꯊꯇꯥꯂꯨ ꯑꯣꯗꯧꯇꯣꯍ ꯀꯟꯊꯣꯁꯊꯝ ꯑꯣꯀꯥꯔꯁ꯭ꯌ ꯗꯟꯇꯣꯁꯊꯝ꯫ ꯁꯤ ꯃꯌꯥꯝꯁꯦ꯫ ꯑꯗꯨꯅꯗꯤ ꯗꯟꯇ ꯑꯣꯏꯔꯤꯁꯦ ꯁꯤꯒꯤ ꯌ ꯃ ꯉ ꯅ ꯅ ꯁꯤꯗ ꯗꯟꯇ ꯑꯣꯏꯔꯤꯁꯦ ꯁꯤꯒꯤ ꯂꯥꯁꯁꯤ ꯈꯛꯇꯅꯤ꯫ ꯁꯤꯒꯤ ꯔꯅꯁꯤꯅ ꯀꯩꯅꯣ? ꯃꯨꯔꯙꯥ꯫ ꯉꯁꯤꯅ ꯀꯩꯅꯣ? ꯁꯦ ꯀꯟꯊ꯫ ꯃꯁꯤꯅ ꯀꯩꯅꯣ? ꯑꯣꯁꯊ, ꯑꯣꯁꯊꯧ, ꯑꯣꯁꯊ ꯆꯤꯝꯕꯥꯜ ꯑꯅꯤ꯫ ꯌꯁꯤꯅ ꯀꯩꯅꯣ? ꯇꯥꯂꯨ꯫ ꯑꯗꯨꯅꯗꯤ ꯗꯟꯇ ꯑꯣꯏꯔꯤꯁꯦ ꯁꯤꯒꯤ ꯑꯀꯣꯟꯕꯒꯤ ꯅꯥ ꯃꯇꯣꯝꯇꯅꯤ, ꯁꯤꯒꯤ ꯅꯥꯁꯦ꯫ ꯑꯗꯨꯅꯗꯤ ꯑꯩꯈꯣꯏ ꯄꯔꯥꯗ ꯑꯃꯨꯛ ꯌꯦꯡꯉꯁꯤ꯫ ꯑꯩꯈꯣꯏꯒꯤ ꯍꯧꯖꯤꯛꯀꯤꯗꯨꯗ ꯑꯗꯨꯅ ꯀꯅꯥꯅ ꯃꯍꯨꯠ ꯁꯤꯜꯂꯅꯦꯕꯨ? ꯗꯒꯤ ꯃꯍꯨꯠꯇ ꯇꯗ ꯍꯥꯏꯕꯒꯤ ꯗꯗꯣ ꯗꯒꯤ ꯃꯍꯨꯠꯇ ꯀꯅꯥ ꯁꯤꯜꯂꯅꯤ? ꯃꯥꯅ, ꯅꯥꯅ ꯁꯤꯟꯈ꯭ꯔꯅꯤ꯫ ꯗꯟꯇ꯭ꯌ, ꯅꯥꯅ ꯗꯟꯇ, ꯁꯤ ꯅꯥꯅ ꯁꯤꯟꯈ꯭ꯔꯗꯤ ꯇꯤꯟꯖꯜꯂꯣ꯫ ꯇꯟ ꯃꯥꯇ꯭ꯔꯝ, ꯆꯤꯟ ꯃꯌꯨꯝ ꯍꯥꯏꯈ꯭ꯔꯦ꯫ ꯇꯗꯣ ꯀꯔꯤ ꯍꯥꯏꯈꯔꯦ? ꯅꯥ ꯑꯣꯟꯈꯔꯦ꯫ ꯗꯗꯣ ꯀꯔꯤ ꯍꯥꯏꯈꯔꯦ? ꯅꯥ ꯑꯣꯟꯈꯔꯦ꯫ ꯁꯤꯗꯅ ꯇꯗ ꯗ ꯑꯣꯏꯕ, ꯇꯗ ꯃꯥꯇ꯭ꯔꯝ, ꯁꯤꯗꯅ ꯇꯥꯅꯤ꯫ ꯆꯤꯠꯇ, ꯆꯤꯠꯇꯗꯤ ꯒ꯭ꯌꯥꯟ꯫ ꯆꯤꯟ ꯃꯌꯨꯝ ꯑꯗꯤ ꯒ꯭ꯌꯥꯟ ꯁ꯭ꯋꯔꯨꯞ꯫ ꯑꯗꯨꯅ ꯇꯠ ꯍꯥꯏꯕꯗꯤ ꯃꯗꯨ, ꯃꯥꯇ꯭ꯔꯝ ꯑꯗꯤ ꯑꯗꯨ ꯈꯛꯇ꯫ ꯇꯠ, ꯇꯟꯃꯥꯇ꯭ꯔ, ꯇꯟꯃꯥꯇ꯭ꯔ ꯍꯥꯏꯅꯩꯗꯣ꯫ ꯄꯟꯆꯚꯨꯠ ꯍꯥꯏꯕ ꯑꯃꯅꯦ, ꯇꯟꯃꯥꯇ꯭ꯔ ꯃꯉꯥ ꯍꯥꯏꯕ ꯑꯃꯅꯦ꯫ ꯚꯨꯠ ꯍꯥꯏꯔꯀꯥꯟꯗ, ꯄꯟꯆꯚꯨꯠ ꯍꯥꯏꯔꯀꯥꯟꯗꯗꯤ ꯌꯥꯟꯁꯤꯟꯈ꯭ꯔꯅꯤ꯫ ꯄ꯭ꯔꯤꯊꯤꯕꯤ, ꯃꯩ ꯅꯨꯡꯁꯤꯠ, ꯃꯩ ꯏꯁꯤꯡ ꯅꯨꯡꯁꯤꯠ ꯂꯩꯕꯥꯛ ꯑꯇꯤꯌꯥ ꯍꯥꯏꯔ ꯍꯥꯏꯅꯩ ꯃꯅꯤꯄꯨꯔꯤꯗꯗꯤ꯫ ꯑꯁꯦꯡꯕꯗꯤ ꯑꯥꯀꯥꯁꯇꯒꯤ ꯍꯧꯔꯛꯄꯗꯣ꯫ ꯑꯗꯨꯒꯤ ꯃꯉꯥꯗꯣ ꯄꯟꯆꯚꯨꯠ ꯍꯥꯏꯔ ꯈꯪꯅꯩ꯫ ꯑꯗꯨꯒ ꯄꯟꯆꯚꯨꯠꯇꯣ ꯌꯥꯟꯁꯤꯟꯈ꯭ꯔ ꯃꯇꯨꯡꯗ ꯚꯨꯠ ꯍꯥꯏꯕ, ꯄꯟꯆꯚꯨꯠ꯫ ꯁꯨꯛꯌꯥꯟ ꯌꯥꯟꯗ꯭ꯔꯤꯉꯩꯗ ꯄꯤꯌꯣꯔ ꯄ꯭ꯔꯤꯊꯤꯕꯤ ꯈꯛꯇ ꯂꯩꯔꯕ, ꯄꯤꯌꯣꯔ ꯏꯁꯤꯡ ꯈꯛꯇ ꯂꯩꯔꯕ, ꯄꯤꯌꯣꯔ ꯅꯨꯡꯁꯤꯠ ꯈꯛꯇ ꯂꯩꯔꯕ, ꯄꯤꯌꯣꯔ ꯑꯥꯀꯥꯁ ꯈꯛꯇ ꯂꯩꯔꯕ, ꯄꯤꯌꯣꯔ ꯃꯩ ꯈꯛꯇ ꯂꯩꯔꯕ, ꯑꯗꯨꯕꯨ ꯀꯔꯤ ꯍꯥꯏꯒꯦ? ꯇꯟ ꯃꯥꯇ꯭ꯔ꯫ ꯃꯗꯨ ꯈꯛꯇ, ꯑꯇꯩ ꯑꯃꯨꯛ ꯌꯥꯟꯗ꯭ꯔꯦꯕ꯫ ꯃꯥꯇ꯭ꯔꯗꯤ ꯑꯗꯨ ꯈꯛꯇ꯫ ꯇꯟ ꯃꯥꯇ꯭ꯔ, ꯑꯗꯨ ꯈꯛꯇ, ꯀꯔꯤꯃꯨꯛ ꯌꯥꯟꯗ꯭ꯔꯦꯕ꯫ ꯇꯠ ꯃꯗꯣ, ꯑꯗꯨ ꯈꯛꯇ ꯂꯩꯔꯕ, ꯑꯇꯩ ꯑꯃꯨꯛ ꯌꯥꯟꯗ꯭ꯔꯦꯕ꯫ ꯑꯗꯨꯕꯨ ꯄꯟꯆ ꯇꯟ ꯃꯥꯇ꯭ꯔ ꯍꯥꯏꯔ ꯈꯪꯅꯩ꯫ ꯆꯤꯠꯇ ꯃꯌꯝ ꯍꯥꯏꯔꯗꯤ ꯆꯤꯠꯇꯗꯤ ꯒ꯭ꯌꯥꯟ, ꯒ꯭ꯌꯥꯟꯒꯤ ꯁ꯭ꯋꯔꯨꯞ, ꯒ꯭ꯌꯥꯟꯒꯤ ꯃꯁꯛ ꯑꯣꯏꯕ꯫ ꯑꯗꯩ ꯑꯦꯇꯟ ꯃꯨꯔꯥꯔꯤ ꯍꯥꯏꯗꯤ ꯑꯦꯇꯠ ꯑꯗꯤ ꯃꯁꯦ, ꯃꯤ ꯑꯃ ꯂꯩꯖꯥꯠꯅꯤꯗ ꯃꯅꯥꯛꯇ꯫ ꯑꯗ ꯃꯨꯔꯥꯔꯤ ꯁꯤꯗꯤ ꯚꯒꯋꯥꯟ, ꯑꯦꯇꯠ ꯃꯁꯦ ꯃꯨꯔꯥꯔꯤꯅꯤ ꯍꯥꯏꯕ꯫ ꯃꯨꯔ ꯑꯔꯤ ꯃꯨꯔꯥꯔꯤ, ꯃꯨꯔꯒꯤ ꯌꯦꯛꯅꯕ, ꯃꯨꯔ ꯍꯥꯏꯕ ꯍꯤꯡꯆꯥꯕꯗꯨꯒꯤ꯫ ꯁꯤ ꯂꯣꯏꯈ꯭ꯔꯦ꯫ ꯃꯈꯥꯒꯤ ꯁꯨꯇ꯭ꯔꯗ ꯇꯣꯔꯂꯤ꯫ ꯇꯕꯔꯒꯁ꯭ꯌ ꯂꯀꯥꯔꯦ ꯄꯔꯦ ꯄꯔ ꯁꯕꯔꯅ꯫ ꯇꯕꯔꯒ, ꯇ ꯊ ꯗ ꯙ ꯅ, ꯁꯤꯒꯤ ꯂꯀꯥꯔꯦ ꯄꯔꯦ, ꯂꯅ ꯃꯇꯨꯡꯗ ꯂꯩꯔꯀꯥꯟꯗ ꯄꯔ ꯁꯕꯔꯅ, ꯃꯇꯨꯡꯗ ꯂꯥꯛꯏꯕ ꯑꯗꯨꯒꯤ ꯁꯕꯔꯅ ꯑꯣꯏꯔꯅꯤ ꯍꯥꯏꯕ꯫ ꯁꯕꯔꯅꯗꯤ ꯃꯥꯟꯅꯕ꯫ ꯃꯥꯒꯤ ꯃꯥꯟꯅꯕꯗ ꯀꯅꯥ ꯀꯅꯥ ꯂꯩ ꯍꯥꯏꯕꯗꯣ ꯑꯗꯨ ꯌꯦꯡꯉꯒ ꯑꯗꯨ ꯑꯣꯏꯔꯅꯤ ꯍꯥꯏꯕ꯫ ꯇꯕꯔꯒꯁ꯭ꯌ ꯂꯀꯥꯔꯦ ꯄꯔꯦ ꯄꯔ ꯁꯕꯔꯅ꯫ ꯂ ꯍꯥꯏꯕꯁꯦ ꯌ, ꯌ, ꯂ, ꯁꯤ ꯑꯅꯤ ꯑꯅꯤ ꯂꯩ꯫ ꯑꯃꯅ ꯅꯥꯁꯤꯀꯥ, ꯆꯟꯗ꯭ꯔꯕꯤꯟꯗꯨ, ꯁꯨꯃꯥꯏꯅ ꯆꯟꯗ꯭ꯔꯕꯤꯟꯗꯨ ꯃꯊꯛꯇ ꯅꯝꯃꯒꯗꯤ ꯁꯤ ꯀꯔꯤ ꯍꯥꯏꯅꯣꯕ? ꯅꯥꯇꯣꯟꯗꯒꯤ ꯍꯥꯏꯕ, ꯂꯥ, ꯂꯥ ꯍꯥꯏꯕ꯫ ꯑꯗꯩ ꯑꯃꯅ ꯆꯨꯝꯅ ꯁꯨꯝ ꯂ, ꯂ ꯍꯥꯏꯕ ꯑꯃꯅꯦ, ꯑꯅꯤ ꯑꯅꯤ ꯂꯩ꯫ ꯂꯥ, ꯂꯥ ꯍꯥꯏꯕ ꯑꯃꯅꯦ, ꯂ, ꯂ ꯍꯥꯏꯕ ꯑꯃꯅꯦ꯫ ꯑꯗꯨꯅ ꯂꯒꯤ ꯁꯕꯔꯅ ꯀꯌꯥ ꯂꯩꯒꯦꯕꯨ ꯃꯥꯟꯅꯕ, ꯂ ꯍꯥꯏꯕ ꯑꯃꯅꯦ, ꯂꯥ, ꯂꯥ ꯍꯥꯏꯕ ꯑꯃꯅꯦ, ꯑꯅꯤ ꯂꯩ꯫ ꯁꯤꯒꯤ ꯑꯅꯤꯁꯤꯗꯒꯤ ꯈꯟꯗꯣꯏꯅꯤ꯫ ꯀꯅꯥꯅꯣ ꯍꯧꯖꯤꯛ ꯕꯤꯗ꯭ꯋꯥꯟ ꯍꯥꯏꯔꯦ? ꯕꯤꯗ꯭ꯋꯥꯟꯗꯤ ꯑꯁꯤꯡꯕ ꯃꯤ, ꯂꯥꯏꯔꯤꯛ ꯍꯩꯕ ꯃꯤ, ꯄꯟꯗꯤꯠ, ꯁ꯭ꯀꯣꯂꯥꯔꯁꯤ ꯕꯤꯗ꯭ꯋꯥꯟ ꯍꯥꯏꯔ ꯈꯪꯅꯩ꯫ ꯁꯤ ꯕꯤꯗ꯭ꯋꯥꯟ ꯅꯅꯤ ꯁꯦ꯫ ꯀꯅꯥ ꯍꯥꯟꯅ ꯂꯩꯔꯝꯕꯅꯣꯕꯨ? ꯕꯤ ꯗ ꯋꯅꯤ ꯁꯤꯅ꯫ ꯕꯤꯗ꯭ꯋꯥꯟ ꯍꯥꯏꯗꯅ ꯅ ꯁꯨꯃꯥꯏꯅ ꯂꯩꯔꯝꯕꯅꯤ, ꯕꯤꯗ꯭ꯋꯥꯟ꯫ ꯑꯗꯩ ꯃꯈꯥꯁꯤꯅ ꯄ꯭ꯂꯁ ꯀꯔꯤ ꯂꯩꯅꯣꯕꯨ? ꯂꯤꯈꯇꯤ ꯍꯥꯏꯕ꯫ ꯕꯤꯗ꯭ꯋꯥꯟ ꯄ꯭ꯂꯁ ꯂꯤꯈꯇꯤ꯫ ꯁꯤ ꯇꯁꯦ, ꯇꯕꯔꯒꯁ꯭ꯌ, ꯇꯁꯦ ꯃꯥꯒꯤ ꯀꯔꯤ ꯑꯣꯟꯒꯅꯤ? ꯂꯅ ꯃꯇꯨꯡꯗ ꯂꯩꯔꯦ꯫ ꯇꯕꯔꯒ ꯇ ꯊ ꯗ ꯙ ꯅ ꯃꯉꯥꯁꯤꯒꯤ ꯃꯇꯨꯡꯗ ꯀꯅꯥ ꯂꯩꯔꯦ? ꯂ ꯂꯩꯔꯦ꯫ ꯑꯗꯨ ꯑꯣꯏꯔꯒꯗꯤ ꯂꯒꯤ ꯁꯕꯔꯅ, ꯂꯒꯤ ꯁꯕꯔꯅ, ꯂꯒꯤ ꯃꯥꯟꯅꯕ ꯃꯌꯦꯛ, ꯂꯒꯤ ꯃꯥꯟꯅꯕ ꯈꯣꯟꯊꯣꯛ, ꯁꯕꯔꯅ ꯍꯥꯏꯗꯤ ꯈꯣꯟꯊꯣꯛ, ꯃꯥꯟꯅꯕ꯫ ꯂꯒꯤ ꯃꯥꯟꯅꯕ ꯈꯣꯟꯊꯣꯛ ꯍꯥꯏꯔꯗꯤ ꯀꯅꯥ ꯀꯅꯥ? ꯂ ꯆꯟꯗ꯭ꯔꯕꯤꯟꯗꯨ ꯑꯃꯅꯦ, ꯂ ꯑꯁꯦꯡꯕ ꯑꯃꯅꯦ꯫ ꯑꯗꯨ ꯑꯣꯏꯔꯗꯤ ꯁꯤꯗꯒꯤ ꯈꯜꯂꯅꯦꯕ꯫ ꯁꯤꯒꯤ ꯅꯁꯤ ꯀꯔꯤꯅꯣ? ꯅꯁꯤꯗꯤ ꯑꯅꯨꯅꯥꯁꯤꯛꯅꯤ꯫ ꯌꯃꯪ ꯑꯅꯨꯅꯥꯅꯥꯝ ꯅꯥꯁꯤꯀ ꯆ, ꯅꯥꯁꯤꯛꯅꯤ꯫ ꯑꯗꯨꯗꯨꯅ ꯁꯤꯒꯤ ꯆꯟꯗ꯭ꯔꯕꯤꯟꯗꯨ ꯌꯥꯎꯔꯤꯁꯦ ꯁꯤ ꯑꯅꯨꯅꯥꯁꯤꯛꯅꯤ꯫ ꯑꯗꯨꯅ ꯁꯤꯒꯤ ꯑꯅꯅꯨꯅꯥꯁꯤꯛ ꯂ ꯂꯧꯔꯔꯣꯏ, ꯑꯅꯨꯅꯥꯁꯤꯛ ꯂ ꯆꯟꯗ꯭ꯔꯕꯤꯟꯗꯨ ꯌꯥꯎꯕꯁꯤ ꯂꯧꯔꯅꯤ, ꯃꯍꯨꯠ ꯁꯤꯜꯂꯅꯤ꯫ ꯀꯩꯒꯤꯅꯣꯗꯤ ꯅꯁꯨ ꯀꯩꯅꯣ? ꯑꯅꯨꯅꯥꯁꯤꯛ꯫ ꯑꯁꯤꯒꯤ ꯆꯟꯗ꯭ꯔꯕꯤꯟꯗꯨ ꯌꯥꯎꯕꯁꯤ ꯀꯩꯅꯣ? ꯑꯅꯨꯅꯥꯁꯤꯛ꯫ ꯁꯤꯒꯤ ꯂ ꯃꯈꯥ ꯂꯩꯕꯁꯤꯗꯤ ꯑꯅꯨꯅꯥꯁꯤꯛ ꯅꯠꯇꯦ꯫ ꯑꯗꯨꯗꯤ ꯃꯥꯟꯅꯗꯕꯁꯤ ꯂꯧ ꯌꯥꯔꯔꯣꯏ꯫ ꯈ꯭ꯋꯥꯏꯗꯩ ꯃꯥꯟꯅꯕ ꯁꯤ ꯀꯔꯤ ꯂꯧꯔꯅꯤ? ꯑꯅꯨꯅꯥꯁꯤꯛ ꯆꯟꯗ꯭ꯔꯕꯤꯟꯗꯨ ꯌꯥꯎꯕꯁꯤ ꯂꯧꯔꯅꯤ꯫ ꯑꯗꯨ ꯑꯣꯏꯔꯗꯤ ꯇꯤꯟꯁꯤꯜꯂꯀꯥꯟ ꯁꯨꯃꯥꯏꯅ ꯏꯔꯦ, ꯕꯤꯗ꯭ꯋꯥꯟ ꯂꯤꯈꯇꯤ꯫ ꯅꯁ꯭ꯌ꯫ ꯁꯤꯗ ꯍꯥꯏꯔꯤ, ꯅꯁ꯭ꯌ, ꯅꯒꯤ꯫ ꯁꯤꯗ ꯀꯃꯥꯏꯅ ꯑꯣꯟꯈ꯭ꯔꯤꯅꯣ ꯍꯥꯏꯗꯣ ꯃꯥꯅ ꯁꯟꯗꯣꯛꯅ ꯍꯥꯏꯔꯛꯑꯦ꯫ ꯅꯁ꯭ꯌ, ꯅꯒꯤ, ꯑꯅꯨꯅꯥꯁꯤꯀꯣ ꯂꯍ, ꯑꯅꯨꯅꯥꯁꯤꯛ ꯂ ꯃꯍꯨꯠ ꯁꯤꯜꯂꯅꯤ꯫ ꯀꯔꯤ ꯃꯔꯝꯒꯤꯅꯣ? ꯅꯁꯦ ꯑꯅꯨꯅꯥꯁꯤꯛꯅꯤ꯫ ꯑꯗꯨꯅꯗꯤ ꯃꯥꯒ ꯃꯥꯟꯅꯕ ꯂꯧꯗꯧꯅꯤꯅ ꯂꯗ ꯑꯅꯨꯅꯥꯁꯤꯛꯇꯣ ꯂꯧꯔꯗꯧꯅꯤ, ꯑꯅꯨꯅꯥꯁꯤꯛ ꯅꯠꯇꯕꯗꯣ ꯂꯧꯔꯔꯣꯏ, ꯃꯍꯨꯠ ꯁꯤꯜꯂꯔꯣꯏ꯫ ꯑꯗꯨꯅ ꯕꯤꯗ꯭ꯋꯥꯟ ꯂꯤꯈꯇꯤ ꯍꯥꯏꯕꯗꯤ ꯕꯤꯗ꯭ꯋꯥꯟꯅ ꯂꯤꯈꯇꯤ ꯏ ꯍꯥꯏꯕ, ꯀꯣꯂꯣꯝ ꯄꯥꯏꯔꯒ, ꯄꯦꯟꯁꯤꯜ ꯄꯥꯏꯔꯒ꯫ ꯃꯇꯝ ꯑꯃꯗꯗꯤ ꯇꯨꯔꯤꯅꯁꯨ ꯏꯅꯔꯝꯃꯤ꯫ ꯑꯗ ꯕꯤꯗ꯭ꯋꯥꯟꯅ, ꯁ꯭ꯀꯣꯂꯥꯔꯅ ꯏ, ꯂꯥꯏꯔꯤꯛ ꯏ, ꯀꯩꯅꯣꯝ ꯏꯔꯝꯒꯅꯤ꯫ ꯉꯁꯤꯒꯤꯗꯤ ꯃꯇꯥꯡꯁꯤꯗ ꯂꯦꯞꯄꯁꯤ꯫ ꯁꯨꯇ꯭ꯔ ꯄꯨꯟꯅ, ꯃꯟꯇ꯭ꯔ ꯄꯨꯟꯅ ꯊꯤꯃꯤꯟꯅꯔꯁꯤ꯫ शुक्लां ब्रह्मविचारसारपरमामाद्यां जगद्व्यापिनीं वीणापुस्तकधारिणीमभयदां जाड्यान्धकारापहां हस्ते स्फाटिकमालिकां विदधतीं पद्मासने संस्थितां वन्दे तां परमेश्वरीं भगवतीं बुद्धिप्रदां शारदाम्। नत्वा सरस्वतीं देवीं शुद्धां गुण्यां करोम्यहं पाणिनीयप्रवेशाय लघुसिद्धान्तकौमुदीम्। ॐ शान्तिः शान्तिः शान्तिः। सद्गुरु भगवान की जय।